ꯑꯝꯇꯪ ꯂꯥꯎꯅꯍꯧꯗ꯭ꯔꯗꯤ ꯅꯨꯡꯉꯥꯏꯇꯦꯅ ꯊꯣꯛꯂꯛꯏꯅꯤ ꯃꯌꯥꯝꯒ꯫ ꯄꯥꯎꯁꯦ ꯐꯥꯎꯅꯍꯧꯗ꯭ꯔꯦꯅꯦ, ꯃꯈꯥꯗ ꯐꯝꯃꯝꯅꯤꯅ ꯑꯩꯗꯤ꯫ ꯀꯩꯅꯣ, ꯄꯕ꯭ꯂꯤꯛ ꯇꯧꯍꯧꯗ꯭ꯔꯕ꯭ꯔꯣ ꯃꯤ ꯑꯃ ꯂꯥꯛꯇ꯭ꯔꯤꯁꯦ? ꯁꯦꯀꯦꯟ 35 ꯌꯧꯈ꯭ꯔꯕ? ꯌꯥ꯫ ꯂꯥꯛꯑꯦ꯫ ꯀꯅꯥ ꯀꯅꯥ ꯂꯩꯕꯅꯣ? ꯆꯥꯛ ꯏꯁꯤꯡ ꯇꯧꯅꯔꯕ꯭ꯔꯣ? ꯃꯥꯏꯛ ꯄꯥꯟꯖꯟꯁꯤꯔꯥ? ꯃꯥꯏꯛ ꯄꯥꯟꯖꯟꯒꯦ꯫ ꯃꯥꯏꯛ ꯄꯥꯟꯕꯅ ꯐꯒꯅꯤ꯫ ꯃꯥꯏꯛ ꯄꯥꯟꯖꯜꯂꯦ꯫ ꯀꯔꯤ ꯀꯔꯝ ꯄꯥꯎꯅꯣ ꯃꯌꯥꯝ ꯄꯨꯝꯅꯃꯛ? ꯆꯥꯛ ꯏꯁꯤꯡ ꯎꯅꯔꯕ꯭ꯔꯣ? ꯑꯩꯗꯤ ꯋꯥꯔꯦꯍꯦ ꯊꯕꯛꯁꯦ꯫ ꯌꯥꯝ ꯁꯥꯊꯤꯅ ꯋꯥꯔꯦ꯫ ꯍꯧꯖꯤꯛ ꯑꯃꯨꯛꯀ ꯗ꯭ꯌꯨꯇꯤ ꯊꯣꯛꯀꯅꯤꯕꯅꯤ꯫ ꯗꯣꯁꯥꯅꯤꯅ ꯍꯌꯦꯡ ꯂꯨꯍꯣꯡꯕ ꯑꯃꯈꯛ ꯂꯩ꯫ ꯍꯌꯦꯡ ꯅꯨꯡꯗꯥꯡ ꯂꯨꯍꯣꯡꯕꯩ ꯄꯥꯔꯇꯤꯅꯤ꯫ ꯑꯣꯟꯊꯣꯛꯅ ꯆꯥꯎꯅ ꯑꯩꯈꯣꯏ ꯀꯄꯤꯜꯒꯤ ꯃꯥꯒꯤ ꯃꯆꯟꯅꯨꯄꯤꯒꯤ ꯀꯅꯥꯅꯣ ꯑꯃ ꯀꯔꯤꯅꯣ ꯍꯥꯏꯔꯛꯂꯝꯂꯦ, ꯑꯗꯨ ꯃꯦꯁꯦꯖꯇꯨ ꯑꯣꯇꯣꯃꯦꯇꯤꯛ ꯗꯤꯂꯤꯠ ꯑꯣꯏꯈ꯭ꯔꯦ꯫ ꯆꯩꯔꯛꯏꯕ꯭ꯔꯥ ꯖꯦꯁꯥꯝ ꯇꯧꯔꯝꯃꯦ ꯑꯃ꯫ ꯖꯦꯁꯥꯝ ꯃꯤꯑꯣꯏ ꯑꯃꯗꯤ ꯖꯦꯁꯥꯝ ꯑꯃ ꯀꯥꯔꯟ ꯉꯥꯡꯂꯝꯃꯕꯅꯦ꯫ ꯃꯥꯏ ꯃꯦꯁꯦꯖ ꯑꯩ ꯗꯤꯂꯤꯠ ꯇꯧꯈ꯭ꯔꯦ ꯑꯣꯇꯣꯃꯦꯇꯤꯛ꯫ ꯀꯅꯥꯕꯨ ꯑꯣꯏꯕꯤꯔꯤꯕꯅꯣꯅꯦ? ꯑꯃꯨꯛꯇꯗꯤ ꯌꯦꯡꯒꯦꯗ꯫ ꯏꯔꯥꯟꯒꯤ ꯍꯥꯏꯕꯕꯨ ꯍꯌꯦꯡ ꯊꯥꯡꯖ ꯅꯨꯃꯤꯠ ꯑꯣꯃꯥꯟꯗ ꯋꯥꯔꯤ ꯁꯥꯟꯗꯧꯔꯤꯕꯅꯤ꯫ ꯃꯥꯒꯤ ꯍꯥꯏꯕꯕꯨ, ꯃꯥꯒꯤ ꯍꯧꯖꯤꯛ ꯃꯦꯟ ꯍꯥꯏꯕꯨ ꯑꯗꯨꯅꯤ꯫ ꯑꯗꯩ ꯑꯔꯥꯁ 2 ꯈꯔ ꯍꯥꯏꯔꯤꯗꯣ, ꯑꯔꯥꯁ 2 ꯈꯔ ꯍꯥꯏꯔꯤꯗꯣ, ꯑꯗꯣ ꯑꯔꯥꯁ 1 ꯈꯔ ꯅꯍꯥꯟ 2019ꯗꯅ ꯏꯔꯥꯟꯅ ꯁꯥꯈ꯭ꯔꯕꯅꯦ꯫ ꯑꯗꯣ ꯍꯧꯖꯤꯛ ꯚꯔꯖꯟ ꯑꯅꯧꯕ ꯑꯃꯨꯛꯀ ꯑꯔꯥꯁ 2 ꯍꯥꯏꯅ ꯑꯅꯧꯕ ꯑꯃ, ꯃꯗꯨ ꯃꯁꯤꯒꯤ ꯗ꯭ꯔꯣꯟꯅꯤ ꯍꯧꯖꯤꯛꯀꯤꯁꯦ, ꯈꯪꯉꯤꯕ꯭ꯔꯥꯅꯦ? 2000 ꯀꯤꯂꯣꯃꯤꯇꯔ ꯐꯥꯎꯕ ꯄꯥꯏꯕ ꯌꯥꯕ ꯑꯗꯨꯒꯨꯝꯕ ꯗ꯭ꯔꯣꯟꯅꯦꯕ꯫ ꯑꯗꯩꯗꯤ ꯃꯥꯒꯤ ꯏꯝꯄꯣꯔꯇꯦꯟ ꯍꯥꯏꯕꯕꯨ, ꯍꯧꯖꯤꯛꯀꯤ ꯗ꯭ꯔꯣꯟꯁꯤꯒꯤ ꯏꯝꯄꯣꯔꯇꯦꯟ ꯍꯥꯏꯕꯕꯨ ꯖꯣ ꯁꯦꯠ ꯇꯧꯗꯨꯅ ꯄꯤꯈꯤꯕ ꯇꯥꯔꯒꯦꯠꯇꯣ, ꯑꯗꯨꯒꯤ ꯄꯨꯔꯥ ꯄꯤꯟ ꯄꯣꯏꯟꯠꯇꯨꯗ ꯑꯩꯈꯣꯏꯒꯤ ꯍꯝꯂꯥ ꯇꯧꯕꯒꯤ, ꯑꯦꯇꯦꯛ ꯇꯧꯕꯒꯤ ꯃꯉꯣꯟꯗ ꯀꯦꯄꯥꯁꯤꯇꯤ ꯂꯩ ꯁꯤꯅꯤ꯫ ꯌꯥꯝ ꯊꯤꯅ ꯈꯇꯔꯅꯥꯛ꯫ ꯏꯔꯥꯟꯒꯤ ꯑꯣꯏꯅ ꯍꯧꯖꯤꯛꯀꯤ ꯑꯔꯥꯖ ꯇꯨꯔꯁ ꯑꯃ꯫ ꯑꯗꯨꯗꯩꯗꯤ ꯍꯧꯖꯤꯛ ꯂꯣꯏꯅꯃꯛꯇꯤ ꯍꯦꯟꯅ ꯕ꯭ꯔꯦꯀꯤꯡ ꯑꯣꯏꯕ ꯄꯥꯎ ꯑꯃꯅꯕꯨ ꯑꯃꯦꯔꯤꯀꯥꯅ ꯑꯐꯒꯥꯅꯤꯁꯇꯥꯟ ꯃꯅꯨꯡꯗ ꯕꯦꯁ ꯑꯃ, ꯃꯤꯡꯗꯨ ꯀꯩꯅꯣꯝ ꯍꯥꯏ ꯀꯥꯎꯈ꯭ꯔꯦ ꯉꯁꯥꯏ ꯄꯥꯔꯝꯕꯗꯣ, ꯑꯗꯨꯒꯨꯝꯕ ꯕꯦꯁ ꯑꯃ ꯃꯈꯣꯏꯅ ꯑꯃꯨꯛꯀ ꯀꯕꯖꯥ ꯇꯧꯁꯤꯟꯈ꯭ꯔꯕ ꯑꯃꯦꯔꯤꯀꯥꯅ꯫ ꯑꯗꯨꯏ ꯕꯦꯁꯇꯨꯅ ꯍꯧꯖꯤꯛ ꯀꯩꯅꯣꯝꯁꯤꯕꯨ ꯏꯔꯥꯟꯒꯤ ꯃꯊꯛꯁꯤꯗ ꯑꯗꯨꯏ ꯕꯦꯁꯇꯨꯅ ꯂꯥꯟꯁꯦ ꯇꯧꯔꯛꯄꯒꯤꯅꯦ ꯌꯥꯝ ꯁꯥꯊꯤꯅ ꯁꯨꯝ ꯁꯨꯝ ꯑꯗꯨꯝ ꯋꯥꯔꯤꯁꯦ ꯁꯥꯁꯟꯔꯒ ꯃꯥꯏꯀꯩ ꯃꯔꯤꯗꯒꯤ ꯏꯔꯥꯟꯁꯤꯕꯨ ꯀꯣꯏꯁꯤꯜꯂꯤꯕꯅꯦꯕ꯫ ꯑꯗꯨꯗꯩꯗꯤ ꯅꯨꯡꯉꯥꯏꯕ ꯄꯥꯎ ꯑꯃꯅꯕꯨ ꯒꯥꯖꯥ ꯃꯅꯨꯡꯗꯁꯨ, ꯋꯥꯂꯩꯀꯨꯝ ꯑꯁꯂꯥꯝ, ꯒꯥꯖꯥ ꯃꯅꯨꯡꯗꯁꯨ ꯑꯜ ꯀꯨꯗꯨꯁ ꯕ꯭ꯔꯤꯒꯦꯗꯅ ꯃꯔꯀꯥꯕꯥ ꯇꯦꯡ ꯑꯃ, ꯑꯜ ꯖꯖꯤꯔꯥꯗ ꯂꯥꯛꯄꯅꯤ ꯑꯗꯨꯒꯤ ꯚꯤꯗꯤꯑꯣꯗꯣ, ꯃꯔꯀꯥꯕꯥ ꯇꯦꯡ ꯑꯃ ꯑꯦꯛꯁꯄ꯭ꯂꯣꯁꯤꯚ ꯑꯣꯏꯍꯜꯕꯒꯤ ꯄꯥꯎ ꯑꯃ ꯂꯥꯛꯏ꯫ ꯑꯗꯨ ꯁꯣꯏꯗꯅꯃꯛꯀꯤ ꯁꯣꯛꯂꯝꯒꯅꯤ꯫ ꯑꯗꯨ ꯄꯥꯎ ꯈꯔ ꯑꯃꯅꯕꯨ ꯍꯧꯖꯤꯛꯀꯤ ꯒꯥꯖꯥ ꯃꯅꯨꯡꯗ ꯇꯔꯅꯦꯜ ꯂꯩꯔꯤꯁꯦ ꯑꯩꯈꯣꯏꯒꯤ ꯍꯃꯥꯁꯀꯤ ꯑꯣꯏꯒꯦꯔꯥ, ꯑꯜ ꯀꯥꯁꯤꯝ ꯕ꯭ꯔꯤꯒꯦꯗꯀꯤ ꯑꯣꯏꯒꯦꯔꯥ, ꯃꯥꯗ꯭ꯔꯦ ꯑꯃ ꯑꯃꯒꯤ ꯑꯣꯏꯒꯦꯔꯥ, ꯑꯁꯤꯒꯤ ꯇꯔꯅꯦꯜꯁꯦ ꯍꯧꯖꯤꯛ ꯐꯥꯎꯗ ꯏꯖꯔꯥꯌꯦꯜꯒꯤ IDFꯅ 25% ꯈꯛꯇꯅꯦ ꯍꯧꯖꯤꯛ ꯐꯥꯎꯗ ꯗꯤꯁꯇ꯭ꯔꯣꯏ ꯇꯧꯈ꯭ꯔꯤꯁꯦ꯫ 25%, 20 ꯀꯤꯕ 22 ꯑꯗꯨꯒꯨꯝꯕ꯫ ꯑꯗꯨ 75, 76% ꯍꯧꯖꯤꯛꯁꯨ ꯂꯩꯕꯥꯛ ꯃꯅꯨꯡꯁꯤꯗ, ꯑꯩꯈꯣꯏꯒꯤ ꯒꯥꯖꯥ ꯃꯅꯨꯡꯁꯤꯗ, ꯃꯈꯥꯁꯤꯗ ꯇꯔꯅꯦꯜꯁꯦ ꯌꯥꯝ ꯁꯥꯊꯤꯅ ꯂꯩꯔꯦꯕ ꯍꯧꯖꯤꯛꯁꯨ꯫ ꯗꯤꯁꯇ꯭ꯔꯣꯏ ꯇꯧꯕ ꯉꯝꯗ꯭ꯔꯦꯕ ꯍꯧꯖꯤꯛꯁꯨ꯫ ꯃꯥꯗꯨ ꯃꯁꯔꯗꯒꯤꯅꯤ ꯃꯈꯣꯏꯅ ꯈꯨꯠꯁꯨ ꯈꯨꯠꯂꯥꯏꯁꯦ, ꯃꯁꯔꯒꯤ ꯇꯔꯞꯇꯒꯤꯅꯤ ꯍꯃꯥꯁꯅ ꯈꯨꯠꯁꯨ ꯈꯨꯠꯂꯥꯏ ꯑꯃ ꯑꯃ ꯒꯥꯖꯥꯗ ꯂꯩꯔꯤꯕ ꯂꯥꯟꯃꯤ ꯃꯈꯩꯅ ꯈꯨꯠꯁꯨ ꯈꯨꯠꯂꯥꯏ ꯂꯧꯊꯣꯛ ꯂꯧꯁꯤꯟ ꯇꯧꯔꯤꯁꯦ ꯃꯁꯔꯒꯤ ꯇꯔꯞꯇꯒꯤꯅꯦꯕ ꯍꯧꯖꯤꯛꯀꯤ ꯂꯥꯛꯏꯁꯦ꯫ ꯃꯥꯗꯨꯗꯤ ꯁꯣꯝꯗ ꯏꯖꯔꯥꯌꯦꯜꯒ ꯇꯨꯔꯀꯤꯒꯁꯨ ꯌꯥꯝ ꯁꯥꯊꯤꯅ ꯇꯦꯟꯁꯟꯅꯤ꯫ ꯇꯨꯔꯀꯤꯅꯁꯨ ꯀꯥꯕꯛ ꯑꯃ ꯃꯥꯒꯤꯔꯣꯝ ꯊꯝꯕꯗꯨ, ꯀꯥꯕꯛ ꯑꯃ ꯇꯨꯔꯀꯤꯒꯤꯁꯨ ꯃꯤꯂꯤꯇꯔꯤ ꯈꯔ ꯆꯪꯁꯤꯟꯈ꯭ꯔꯕꯅꯤ ꯁꯤꯔꯤꯌꯥ ꯃꯅꯨꯡꯗ꯫ ꯑꯗꯨ ꯏꯖꯔꯥꯌꯦꯜꯅ ꯑꯗꯨꯒꯤꯁꯨ ꯋꯥꯀꯠꯈ꯭ꯔꯦ ꯑꯃꯦꯔꯤꯀꯥꯒꯤ ꯃꯊꯛꯇ꯫ ꯃꯗꯨ ꯑꯃꯦꯔꯤꯀꯥꯅ ꯍꯥꯏꯈ꯭ꯔꯦ, ꯑꯩꯅ ꯁꯤꯒꯤ ꯕꯤꯆꯥꯔ ꯇꯧꯕ ꯉꯝꯒꯅꯤ ꯍꯥꯏꯅ, ꯁꯤꯒꯤ ꯁꯣꯂꯨꯁꯟ ꯑꯩꯅ ꯉꯝꯒꯅꯤ ꯍꯥꯏꯅ ꯃꯥꯅꯁꯨ ꯍꯥꯏꯔꯤ꯫ ꯑꯗꯨ ꯁꯤꯒꯨꯝꯕ ꯋꯥ ꯃꯌꯥꯝ ꯑꯃ ꯍꯧꯖꯤꯛ ꯃꯤꯗꯜ ꯏꯁꯇ ꯍꯥꯏꯕꯨ ꯍꯌꯦꯡ ꯊꯥꯡꯖ ꯅꯨꯃꯤꯠꯁꯦ, ꯊꯥꯡꯖ ꯅꯨꯃꯤꯠꯀꯤ ꯃꯇꯨꯡꯗ ꯄꯥꯎꯁꯦ ꯊꯣꯛꯂꯛꯀꯅꯤ꯫ ꯃꯗꯨꯗꯩꯗꯤ ꯅꯨꯡꯉꯥꯏꯇꯕ ꯄꯥꯎ ꯍꯥꯏꯕꯨ 38 ꯐꯤꯂꯤꯁꯇꯤꯅꯤꯅꯤ ꯉꯁꯤꯒꯤ ꯅꯨꯃꯤꯠꯇ ꯑꯃꯨꯛꯀ ꯁꯍꯤꯗ ꯑꯣꯏꯈ꯭ꯔꯤꯁꯦ꯫ ꯒꯥꯖꯥ ꯃꯅꯨꯡꯗ 38ꯅꯤ ꯑꯄꯨꯟꯕꯗ꯫ ꯑꯗꯨꯗ ꯍꯧꯖꯤꯛꯇ ꯃꯦꯟ ꯑꯣꯏꯅ ꯑꯩ ꯁꯣꯝꯗ ꯑꯗꯨꯝ ꯈꯦꯂꯥꯁꯨ ꯌꯦꯡꯉꯤ꯫ GTꯒ RRꯒ ꯈꯦꯂꯥꯁꯦ ꯁꯥꯟꯅꯔꯤ꯫ ꯀ꯭ꯔꯤꯀꯦꯠ ꯍꯥꯏꯕ꯭ꯔꯥ ꯀꯔꯤ, ꯑꯗꯨꯁꯨ ꯑꯗꯨꯝ ꯁ꯭ꯀꯣꯔ ꯌꯦꯡꯁꯤꯜꯂꯤꯕꯅꯤꯗ꯫ ꯃꯗꯨꯗꯩꯗꯤ ꯍꯧꯖꯤꯛ ꯂꯣꯏꯅꯃꯛꯇ ꯍꯦꯟꯅ ꯀꯩꯅꯣꯝ ꯍꯥꯏꯕꯕꯨ, ꯒꯥꯖꯥ ꯃꯅꯨꯡꯗ ꯏꯁꯤꯡꯒꯤ ꯁꯄ꯭ꯂꯥꯏꯁꯨ ꯀꯛꯈ꯭ꯔꯦ꯫ ꯆꯥꯅꯤꯡꯉꯥꯏꯁꯨ ꯂꯩꯇ꯭ꯔꯦ꯫ ꯑꯗꯨꯗꯩꯗꯤ ꯃꯤꯁꯨ ꯅꯍꯤꯒꯤ 38 ꯑꯃꯁꯨ ꯂꯩꯈꯤꯗ꯭ꯔꯦ꯫ ꯑꯗꯨꯗꯩꯗꯤ ꯗꯨꯅꯤꯌꯥ ꯚꯔꯗ ꯍꯧꯖꯤꯛ ꯄꯣꯠꯁꯨ ꯇꯥꯡꯈ꯭ꯔꯕꯅꯤ꯫ ꯑꯃꯦꯔꯤꯀꯥꯅ ꯃꯌꯥꯝ ꯑꯃ ꯁꯦꯡꯁꯟ ꯃꯑꯣꯡ ꯃꯑꯣꯡꯒꯤ, ꯃꯥꯗ꯭ꯔꯩꯗꯤ ꯀꯩꯅꯣꯝꯗ ꯑꯩꯈꯣꯏꯒꯤ ꯂꯥꯏꯔꯤꯛ ꯇꯝꯕ ꯃꯈꯩꯒꯤ ꯄꯩꯁꯥ ꯕꯦꯡ ꯑꯗꯨꯒꯨꯝꯕ ꯐ꯭ꯔꯤꯖ ꯂꯥꯡ ꯇꯧꯈꯤꯕ ꯃꯌꯥꯝ ꯑꯃ ꯌꯥꯎꯔꯝꯅꯤ꯫ ꯋꯥꯊꯣꯛꯁꯦ ꯌꯥꯝꯈ꯭ꯔꯦ꯫ ꯃꯥꯏꯀꯩ ꯃꯔꯤꯗ ꯍꯧꯖꯤꯛ ꯄꯨꯔꯥ ꯋꯥꯔꯜꯁꯦ ꯄꯨꯔꯥ ꯂꯣꯏꯔꯦ꯫ ꯗꯨꯅꯤꯌꯥꯁꯦ ꯄꯨꯔꯥ ꯂꯣꯏꯕꯒꯤ ꯐꯤꯕꯝꯗꯅꯦ ꯍꯧꯖꯤꯛ ꯂꯥꯛꯏꯁꯦ꯫ ꯀꯟꯇꯥ ꯄꯥꯕꯦꯝ ꯒꯥꯖꯥꯗ ꯏꯖꯔꯥꯌꯦꯜ ꯁꯤꯡꯒꯤꯁꯤ ꯁꯤꯕꯇ ꯆꯥꯒꯦ ꯄꯥꯎ ꯇꯥꯗꯦ꯫ ꯃꯈꯣꯏꯒꯤ ꯃꯤꯁꯤ ꯁꯤꯔꯁꯨ, ꯀꯟꯇꯥ ꯄꯦꯕ ꯃꯈꯣꯏ ꯃꯤ ꯁꯤꯔꯁꯨ, ꯃꯈꯣꯏꯒꯤ ꯑꯁꯤꯕꯒꯤ ꯄꯥꯎꯁꯦ ꯈꯔ ꯇꯞꯅ ꯂꯥꯛꯏ꯫ ꯑꯗꯨ ꯁꯣꯛꯄꯕꯨꯗꯤ ꯅꯍꯥꯟꯒꯤ ꯀꯩꯅꯣꯝꯒꯤ ꯇꯔꯞꯇꯒꯤ, ꯍꯃꯥꯁꯀꯤ ꯇꯔꯞꯇꯒꯤ ꯃꯈꯣꯏꯒꯤ ꯔꯣꯀꯦꯠ ꯑꯦꯇꯦꯛ ꯇꯧꯕꯗꯨꯗꯁꯨ ꯃꯉꯥ ꯑꯃ ꯏꯟꯇꯔꯁꯦꯞ ꯇꯧꯈ꯭ꯔꯒ ꯃꯉꯥ ꯑꯃ ꯒꯥꯖꯥ ꯃꯅꯨꯡꯗ ꯇꯥꯔꯤꯕꯅꯦꯕ꯫ ꯑꯗꯨꯗꯁꯨ ꯁꯣꯏꯗꯅꯃꯛꯀꯤ ꯁꯣꯛꯂꯝꯒꯅꯤ꯫ ꯑꯗꯨꯗꯩꯗꯤ ꯍꯧꯖꯤꯛ ꯁꯣꯛꯄꯒ ꯍꯥꯏꯕꯕꯨ ꯌꯥꯝ ꯁꯥꯊꯤꯅ ꯃꯈꯣꯏꯗꯁꯨ ꯃꯃꯥꯡꯗ ꯆꯍꯤ ꯑꯃ ꯃꯈꯥꯏ, ꯆꯍꯤ ꯑꯃꯒ ꯊꯥ ꯅꯤꯄꯥꯜ ꯃꯥꯄꯜ ꯂꯥꯟ ꯇꯧꯅꯕꯗꯨꯗ ꯌꯥꯝ ꯁꯥꯊꯤꯅ ꯃꯈꯣꯏꯒꯤꯁꯨ ꯌꯥꯝ ꯁꯥꯊꯤꯅ ꯃꯈꯣꯡ ꯇꯠꯄ, ꯃꯈꯨꯠ ꯇꯠꯄꯁꯤ ꯌꯥꯝ ꯁꯥꯊꯤꯅ ꯂꯩꯔꯝꯅꯦꯕ꯫ ꯁꯥꯍꯦꯕꯗꯨꯕꯨ ꯑꯩꯅ ꯑꯗꯨꯝ ꯈꯜꯂꯤꯕꯅꯤ, ꯍꯧꯖꯤꯛ ꯑꯩꯈꯣꯏ ꯃꯅꯤꯄꯨꯔ ꯂꯣꯝꯗ ꯍꯧꯖꯤꯛ ꯄ꯭ꯔꯣꯇꯦꯁ ꯇꯧꯔꯤꯕ ꯐꯤꯕꯝꯁꯦ, ꯁꯤ ꯑꯔꯕꯁꯤꯒꯤ ꯃꯐꯝꯗ ꯃꯅꯤꯄꯨꯔ ꯒ꯭ꯔꯥꯁꯦ ꯑꯩꯈꯣꯏ ꯄꯥꯡꯒꯜ ꯁꯥꯒꯩꯁꯦ ꯂꯩꯔꯝꯃꯗꯤ ꯍꯦꯛꯇ ꯈꯦꯂꯥ ꯅꯨꯡꯉꯥꯏꯅꯤꯡꯅꯤ꯫ ꯈꯦꯂꯥꯁꯦ ꯍꯦꯛꯇ ꯅꯨꯡꯉꯥꯏꯔꯝꯒꯅꯤ ꯅꯥꯕ, ꯍꯤꯝꯃꯠꯁꯦ ꯌꯥꯝ ꯁꯥꯊꯤꯅ ꯋꯥꯠꯂꯤꯗ, ꯃꯈꯣꯏꯁꯤ ꯌꯥꯝ ꯁꯥꯊꯤꯅ ꯍꯤꯝꯃꯠ ꯋꯥꯠꯂꯤꯗ꯫ ꯌꯥꯝ ꯁꯥꯊꯤꯅ ꯍꯤꯝꯃꯠ ꯋꯥꯠꯂꯤ ꯑꯩꯅ ꯌꯦꯡꯕꯗ꯫ ꯍꯧꯖꯤꯛꯀꯤ ꯑꯩꯈꯣꯏꯔꯣꯝꯗ ꯍꯧꯖꯤꯛ ꯋꯥꯛꯐ ꯕꯤꯜꯒꯤ ꯄ꯭ꯔꯣꯇꯦꯁ ꯈꯔ ꯇꯧꯔꯤꯕ ꯍꯥꯏꯒ ꯍꯥꯏꯔꯨꯔꯗꯤ ꯃꯈꯣꯏꯁꯤ ꯌꯥꯝ ꯁꯥꯊꯤꯅ ꯋꯥꯠꯂꯤ꯫ ꯃꯥꯗ꯭ꯔꯩꯗꯤ ꯁꯤꯗꯅ ꯌꯥꯝꯅ ꯏꯝꯄꯣꯔꯇꯦꯟ ꯑꯣꯏꯕ ꯍꯥꯏꯕꯕꯨ ꯁꯤꯗ ꯂꯝꯕꯤꯗ ꯊꯣꯛꯂꯒ ꯈꯛꯇ ꯑꯩꯈꯣꯏꯒꯤ ꯄ꯭ꯔꯣꯇꯦꯁꯅꯦꯟ ꯈꯔ ꯇꯧꯔꯨꯕ ꯌꯥꯗꯕ꯫ ꯁꯤꯒꯤ ꯀꯥꯅꯨꯟꯁꯤꯅꯕꯨ ꯃꯑꯣꯡ ꯑꯃꯗꯅꯦꯕ꯫ ꯃꯑꯣꯡ ꯑꯃꯗꯅꯤ꯫ ꯑꯗꯨꯗꯩꯗꯤ ꯑꯃꯦꯔꯤꯀꯥꯕꯨ ꯁꯨꯊꯤꯅ ꯁꯝꯅ ꯍꯥꯏꯕꯗꯅꯦ, ꯑꯃꯦꯔꯤꯀꯥꯕꯨ ꯂꯩꯔꯤꯕ ꯃꯤꯗꯜ ꯏꯁꯁꯤꯅ ꯌꯥꯝ ꯁꯥꯊꯤꯅ ꯀꯤ ꯂꯣꯏꯔꯦ꯫ ꯕꯁ ꯏꯔꯥꯟ ꯈꯛꯇꯅꯤ ꯁꯤꯅꯥ ꯊꯣꯛꯀꯤꯔꯒ ꯋꯥ ꯉꯥꯡꯕ ꯉꯝꯃꯤꯁꯦ, ꯑꯇꯩ ꯂꯣꯏꯅ ꯃꯤꯀꯤ ꯊꯤ ꯉꯥꯛꯇꯅꯤ꯫ ꯃꯥꯗ꯭ꯔꯩ ꯁꯣꯝꯗꯅꯕꯨ ꯍꯤꯖꯕꯨꯜꯂꯥ ꯍꯧꯖꯤꯛ ꯈꯨꯠꯂꯥꯏ ꯊꯝꯕꯩ ꯋꯥ ꯉꯥꯡꯅꯔꯤꯅꯦ ꯍꯧꯖꯤꯛꯇ꯫ ꯅꯨꯡꯉꯥꯏꯕ ꯄꯥꯎ ꯍꯥꯏꯕꯨ ꯌꯦꯡꯉꯨ, ꯑꯁꯤ ꯌꯥꯝꯅ ꯑꯞꯗꯦꯠ, ꯀꯩꯅꯣ, ꯕ꯭ꯔꯦꯀꯤꯡ ꯑꯞꯗꯦꯠꯅꯤ꯫ ꯍꯤꯖꯕꯨꯜꯂꯥ ꯍꯧꯖꯤꯛ ꯈꯨꯠꯂꯥꯏ ꯊꯝꯕꯒꯤꯅꯦ ꯋꯥ ꯉꯥꯡꯅꯔꯦ ꯍꯥꯏꯕ꯫ ꯂꯦꯕꯅꯟ ꯁꯔꯀꯥꯔꯒ ꯃꯥꯗꯨ ꯍꯤꯖꯕꯨꯜꯂꯥꯅ ꯍꯥꯏꯔꯤꯕꯅꯕꯨ ꯍꯤꯖꯕꯨꯜꯂꯥꯒꯤ ꯍꯧꯖꯤꯛ ꯁꯥꯎꯠ ꯂꯦꯕꯅꯟ ꯑꯩꯈꯣꯏꯒꯤ ꯁꯤꯗ ꯖꯣꯇꯣ ꯏꯖꯔꯥꯌꯦꯂꯤ IDFꯀꯤ ꯖꯣꯇꯣ ꯃꯐꯝ ꯃꯉꯥ ꯇꯔꯨꯛꯇ ꯏꯖꯔꯥꯌꯦꯜꯒꯤ ꯑꯩꯈꯣꯏꯒꯤ ꯄꯣꯁ ꯂꯩ ꯍꯥꯏꯕꯅꯦ꯫ ꯑꯁꯤ ꯃꯈꯩꯁꯤ ꯂꯣꯏꯅ ꯑꯁꯨꯝꯕꯨ ꯏꯖꯔꯥꯌꯦꯜꯅ ꯊꯥꯗꯣꯛꯂꯝꯃꯦ ꯆꯠꯈꯤꯕ ꯇꯥꯔꯗꯤ ꯑꯩꯈꯣꯏ ꯈꯨꯠꯂꯥꯏ ꯑꯩꯈꯣꯏ ꯊꯥꯗꯣꯛꯀꯅꯤ ꯍꯥꯏꯅ꯫ ꯑꯗꯨ ꯂꯦꯕꯅꯟꯒꯤ ꯍꯨꯀꯨꯃꯠꯅꯁꯨ ꯑꯗꯨ ꯄꯥꯝꯃꯦꯕ, ꯒꯣꯔꯃꯦꯟꯅꯁꯨ ꯑꯗꯨ ꯄꯥꯝꯃꯦꯕ꯫ ꯀꯔꯥꯗꯤ ꯅꯥꯀꯜ ꯑꯃꯗꯅꯕꯨ ꯂꯦꯕꯅꯟ ꯑꯥꯔꯃꯤꯅ ꯑꯩꯈꯣꯏꯒꯤ ꯀꯩꯅꯣꯝ ꯇꯧꯅꯤ, ꯁꯥꯁꯣꯟ ꯇꯧꯅꯤ, ꯃꯥꯗ꯭ꯔꯦ ꯅꯥꯀꯜ ꯑꯃꯗꯅꯕꯨ ꯁꯥꯎꯠ ꯂꯦꯕꯅꯟꯗꯅꯕꯨ ꯍꯤꯖꯕꯨꯜꯂꯥꯅ, ꯑꯁꯤ ꯅꯠꯇꯦ, ꯃꯈꯣꯏꯅ ꯄꯨꯟꯅ ꯑꯃꯠꯇ ꯑꯣꯏꯅ ꯇꯧꯕ꯫ ꯑꯗꯨꯒ ꯈꯨꯠꯂꯥꯏꯁꯤ ꯕꯁ ꯂꯦꯕꯅꯟ ꯑꯥꯔꯃꯤ, ꯂꯦꯕꯅꯟ ꯄꯨꯂꯤꯁ ꯑꯁꯤꯅꯇ ꯄꯥꯏꯕ, ꯑꯇꯩꯅ ꯄꯥꯏꯕ ꯌꯥꯗꯕ꯫ ꯑꯗꯨꯒꯨꯝꯕ ꯃꯑꯣꯡꯗ ꯌꯥꯝ ꯁꯥꯊꯤꯅ ꯅꯩꯅꯔꯦ ꯍꯥꯏꯕ ꯍꯧꯖꯤꯛ ꯂꯦꯕꯅꯟ ꯃꯅꯨꯡꯗꯁꯨ꯫ ꯃꯥꯗ꯭ꯔꯩꯗꯤ ꯌꯃꯟꯒꯤ ꯇꯔꯞꯇꯒꯤ, ꯌꯃꯟꯗ ꯌꯥꯝ ꯁꯥꯊꯤꯅ ꯌꯥꯝꯅ ꯆꯥꯎꯅ ꯑꯃꯦꯔꯤꯀꯥꯅ ꯌꯥꯝ ꯆꯥꯎꯅ ꯁ꯭ꯇ꯭ꯔꯥꯏꯛ ꯇꯧꯈ꯭ꯔꯦ꯫ ꯃꯐꯝ 24, 25ꯗꯅꯤ꯫ ꯃꯤ 13, ꯃꯤ 14 ꯁꯤꯕꯩ ꯋꯥꯅꯤ ꯌꯃꯟ ꯃꯅꯨꯡꯗ꯫ ꯑꯗꯨꯒ ꯂꯣꯏꯅꯅ ꯌꯃꯟꯁꯨ ꯇꯦꯜ ꯑꯕꯤꯕꯇ, ꯃꯥꯗ꯭ꯔꯩꯗꯤ ꯃꯈꯣꯏꯒꯤ ꯔꯦꯗ ꯁꯤꯗ ꯖꯣ ꯃꯈꯣꯏꯒꯤ ꯖꯍꯥꯖ ꯂꯩꯔꯤꯕ, ꯋꯥꯔꯁꯤꯞ ꯂꯩꯔꯤꯕ ꯃꯈꯩꯗꯨꯒꯤ ꯃꯊꯛꯇ ꯌꯥꯝ ꯁꯥꯊꯤꯅ ꯀꯩꯅꯣꯝꯒꯤ ꯇꯔꯞꯇꯒꯤꯁꯨ, ꯌꯃꯟꯒꯤ ꯇꯔꯞꯇꯒꯤꯁꯨ ꯌꯥꯝ ꯁꯥꯊꯤꯅ ꯂꯥꯟ ꯇꯧꯔꯤ ꯍꯥꯏꯕ꯫ ꯍꯧꯖꯤꯛ ꯂꯥꯟꯁꯤ ꯌꯦꯡꯉꯣ, ꯍꯧꯖꯤꯛ ꯁꯤꯔꯤꯌꯥꯗꯁꯨ ꯇꯧꯅꯔꯤ ꯂꯥꯟ, ꯂꯦꯕꯅꯟꯗꯁꯨ ꯋꯥꯔꯤ ꯑꯃ ꯍꯥꯏꯅꯔꯤ꯫ ꯃꯥꯗ꯭ꯔꯩꯗꯤ ꯄꯨꯔꯥ ꯑꯩꯈꯣꯏꯒꯤ ꯗꯥꯏꯚꯔꯁꯁꯦ ꯅꯥꯀꯜ ꯑꯃꯗꯒꯤ ꯅꯥꯀꯜ ꯑꯃꯗ, ꯒꯥꯖꯥꯁꯤꯗꯒꯤ, ꯒꯥꯖꯥꯗ ꯍꯧꯖꯤꯛ ꯑꯃꯨꯛ ꯆꯥꯅꯤꯡꯉꯥꯏ ꯂꯩꯇꯦ, ꯏꯁꯤꯡ ꯃꯨꯊꯠꯈ꯭ꯔꯦ, ꯑꯗꯩꯗꯤ ꯍꯤꯗꯥꯛ ꯂꯥꯡꯊꯛ ꯑꯃꯒꯤ ꯑꯝꯇ ꯂꯩꯇꯦ, ꯑꯗꯩꯗꯤ ꯖꯣ ꯃꯦꯗꯤꯀꯦꯜ ꯁ꯭ꯇꯥꯐ ꯑꯗꯨꯒꯤ ꯃꯊꯛꯇꯅꯤ ꯂꯥꯟ ꯇꯧꯔꯤꯁꯦ꯫ ꯃꯦꯗꯤꯀꯦꯜ ꯁ꯭ꯇꯥꯐ ꯃꯤ 15 ꯏꯖꯔꯥꯌꯦꯜꯅ ꯍꯥꯠꯇꯣꯛꯂꯒ, ꯑꯗꯨꯒ ꯂꯣꯒꯦꯗ ꯃꯈꯣꯏꯒꯤ ꯑꯦꯝꯕꯨꯂꯦꯟꯁ ꯇꯨꯝꯕꯨꯂꯦꯟꯁꯇꯨꯁꯨ ꯁꯨꯕꯨꯠ ꯃꯨꯇꯥꯏꯕꯅꯤ ꯍꯥꯏꯅ, ꯑꯁꯤꯒꯨꯝꯕꯁꯦ, ꯃꯥꯗ꯭ꯔꯩꯗꯤ ꯑꯩꯈꯣꯏꯒꯤ UNRWA ꯑꯗꯨꯒꯨꯝꯕ ꯁ꯭ꯇꯥꯐꯇ, ꯑꯗꯩꯗꯤ ꯃꯈꯣꯏꯒꯤ ꯔꯦꯗ ꯀ꯭ꯔꯣꯁ ꯑꯗꯨꯒꯤ ꯁ꯭ꯇꯥꯐꯇ, ꯑꯁꯤꯒꯨꯝꯕ ꯃꯈꯩꯁꯤꯗ ꯇꯅꯥꯕ ꯍꯧꯖꯤꯛ ꯀꯔꯤꯒꯤꯅꯣ ꯍꯥꯏꯕꯗ, ꯍꯧꯖꯤꯛ ꯐꯤꯕꯝꯁꯤ ꯌꯦꯡꯉꯨ꯫ ꯁꯣꯝꯗꯅ ꯏꯔꯥꯟꯒꯤ ꯇꯦꯟꯁꯟ ꯑꯃ ꯂꯩꯔꯦ, ꯏꯔꯥꯟꯒ ꯑꯃꯦꯔꯤꯀꯥꯒ ꯏꯖꯔꯥꯌꯦꯜꯒ ꯍꯌꯦꯡ ꯊꯥꯡꯖ ꯅꯨꯃꯤꯠ ꯑꯣꯃꯥꯟꯗ ꯋꯥꯔꯤ ꯁꯥꯟꯅꯗꯧꯔꯤꯕꯅꯤ꯫ ꯁꯣꯝꯗꯅ ꯑꯃꯨꯛꯀ ꯍꯤꯖꯕꯨꯜꯂꯥꯒꯤ ꯈꯨꯠꯂꯥꯏ ꯊꯝꯕꯒꯤ, ꯃꯥꯗ꯭ꯔꯦ ꯁꯣꯝꯗꯅ ꯑꯃꯨꯛꯀ ꯑꯐꯒꯥꯅꯤꯁꯇꯥꯟꯗ ꯑꯃꯦꯔꯤꯀꯥꯅ ꯃꯈꯣꯏꯅ ꯍꯥꯟꯅ ꯁꯤꯖꯤꯟꯅꯔꯝꯕ ꯀꯩꯅꯣꯝ ꯍꯥꯏ ꯕꯦꯁꯇꯣ, ꯃꯃꯤꯡꯗꯣ ꯑꯩ ꯀꯥꯎꯈ꯭ꯔꯦ꯫ ꯑꯗꯨꯒꯨꯝꯕ ꯕꯦꯁ ꯑꯃ ꯑꯗꯨꯗ ꯃꯈꯣꯏꯒꯤ ꯐ꯭ꯂꯥꯏꯠ ꯑꯣꯏꯒꯦꯔꯥ, ꯃꯈꯣꯏꯒꯤ ꯂꯥꯟꯃꯤ ꯑꯣꯏꯒꯦꯔꯥ, ꯌꯥꯝ ꯁꯥꯊꯤꯅ ꯑꯗꯨꯗ ꯍꯧꯖꯤꯛ ꯂꯩꯕꯩ ꯋꯥꯅꯤ꯫ ꯑꯐꯒꯥꯅꯤꯁꯇꯥꯟꯁꯤꯗꯒꯤ ꯏꯔꯥꯟꯁꯤꯗꯤ ꯃꯌꯥꯝ ꯈꯪꯉꯤꯗꯨꯅꯤꯗꯣ, ꯊꯪꯅꯔ ꯍꯥꯏꯕꯁꯦ꯫ ꯑꯗꯨꯅ ꯑꯗꯣꯝꯗꯒꯤꯁꯨ ꯂꯥꯟꯁꯤ ꯇꯧꯔꯛꯄ ꯋꯥꯌꯨꯡ ꯆꯥꯅꯕ ꯍꯥꯏꯅ ꯁꯤꯒꯨꯝꯕ ꯀꯩꯅꯣ ꯃꯈꯩꯁꯦ ꯌꯥꯝ ꯁꯥꯊꯤꯅ ꯁꯦꯝꯃꯤꯅ꯫ ꯑꯗꯨꯒ ꯂꯣꯒꯦꯗ ꯏꯔꯥꯟꯁꯨ ꯃꯅꯨꯡꯗ ꯌꯥꯝ ꯁꯥꯊꯤꯅ ꯃꯈꯣꯏꯒꯤ ꯃꯤꯂꯤꯇꯔꯤ ꯄꯋꯥꯔꯁꯦ, ꯗ꯭ꯔꯣꯟ ꯑꯣꯏꯒꯦꯔꯥ, ꯈꯨꯠꯁꯨ ꯈꯨꯠꯂꯥꯏ ꯑꯣꯏꯒꯦꯔꯥ, ꯌꯥꯝ ꯁꯥꯊꯤꯅ ꯏꯝꯄ꯭ꯔꯨꯞ ꯇꯧꯈ꯭ꯔꯦ ꯍꯟꯗꯛꯁꯤꯗ꯫ ꯌꯥꯝ ꯁꯥꯊꯤꯅ ꯍꯥꯏꯕꯗꯨꯕꯨ ꯃꯥꯁꯨ ꯈꯪꯉꯤ, ꯃꯇꯝ ꯅꯠꯇ꯭ꯔꯦ, ꯃꯇꯝꯗ ꯁꯣꯏꯗꯅꯃꯛꯀꯤ ꯃꯈꯣꯏꯔꯣꯝꯗꯒꯤꯅꯤ ꯏꯔꯥꯟꯒꯤ, ꯏꯔꯥꯟ ꯂꯣꯝꯗꯒꯤꯅꯤ ꯑꯂꯣꯏꯕꯒꯤ ꯂꯥꯟ ꯍꯧꯔꯛꯀꯗꯧꯔꯤꯁꯦ꯫ ꯃꯥꯅꯤ, ꯀꯂꯝ ꯆꯁꯝ ꯌꯥꯝ ꯁꯥꯊꯤꯅ ꯍꯧꯖꯤꯛꯀꯤ ꯑꯉꯥꯡ ꯅꯨꯕꯤ ꯑꯍꯤ ꯁꯤꯕꯒꯤ ꯀꯩꯅꯣꯃ ꯍꯤ ꯎꯔꯨꯔꯒ ꯑꯜ ꯖꯖꯤꯔꯥꯅ ꯌꯥꯝ ꯁꯥꯊꯤꯅ ꯑꯦꯛꯁꯄꯣꯖ ꯇꯧꯔꯝꯅꯤ꯫ ꯅꯍꯥꯟ ꯃꯤ 15 ꯃꯈꯣꯏꯒꯤ ꯍꯧꯖꯤꯛꯀꯤ ꯔꯦꯗ ꯀ꯭ꯔꯣꯁꯀꯤ, ꯃꯥꯗ꯭ꯔꯩꯗꯤ UNRWAꯒꯤ, ꯃꯈꯣꯏꯒꯤ ꯃꯥꯗ꯭ꯔꯩꯗꯤ ꯍꯧꯖꯤꯛꯀꯤ ꯀꯤꯆꯟ, ꯋꯥꯔꯜ ꯀꯤꯆꯟ, ꯃꯌꯥꯝꯕꯨ ꯆꯥꯛ ꯂꯥꯡ ꯊꯣꯡꯉꯦ ꯄꯤꯖꯔꯤꯕ ꯑꯗꯨꯒꯨꯝꯕ ꯃꯐꯝ ꯑꯁꯤ ꯃꯍꯩꯗꯇꯅꯤ ꯍꯧꯖꯤꯛ ꯏꯖꯔꯥꯌꯦꯜꯒꯤ ꯇꯔꯞꯇꯒꯤ ꯏꯌꯥꯔ ꯁ꯭ꯇ꯭ꯔꯥꯏꯛ ꯇꯧꯔꯤꯁꯦ꯫ ꯑꯇꯩꯗ ꯅꯠꯇꯦ ꯍꯧꯖꯤꯛ꯫ ꯑꯗꯨꯒꯨꯝꯕꯗꯨꯗ ꯀꯔꯤꯒꯤ ꯍꯥꯏꯗꯤ ꯄꯨꯔꯥ ꯃꯈꯣꯏꯁꯤ ꯆꯔꯥꯁꯦ ꯁꯤꯠꯂꯒꯅꯦ, ꯆꯥꯛꯁꯦ ꯍꯦꯜꯍꯜꯂꯒ ꯄꯨꯔꯥ ꯍꯥꯠꯄꯩ ꯃꯑꯣꯡꯗꯅꯤ ꯃꯈꯣꯏꯅ ꯍꯧꯖꯤꯛ ꯇꯧꯔꯤꯁꯦ꯫ ꯃꯥꯗ꯭ꯔꯦ ꯑꯇꯩ ꯑꯇꯩꯁꯨ UN ꯑꯃ ꯑꯃꯅꯁꯨ ꯂꯣꯏꯅꯃꯛꯇ ꯍꯥꯏꯈ꯭ꯔꯕꯅꯤ, ꯄꯥꯎ ꯈꯨꯗꯤꯡꯃꯛꯇ ꯂꯩꯔꯕꯅꯤ ꯁꯤꯒꯤ ꯄꯥꯎꯁꯦ꯫ ꯒꯖꯥꯁꯤ ꯄꯨꯔꯥ ꯑꯩꯈꯣꯏꯒꯤ, ꯀꯔꯤ ꯍꯥꯏꯅꯤ ꯍꯥꯏꯕꯗ, ꯃꯤ ꯍꯥꯠꯐꯝ ꯍꯥꯏꯕ ꯇꯥꯔꯦ꯫ ꯃꯤ ꯍꯥꯠꯐꯝ ꯃꯐꯝ ꯑꯃ ꯑꯣꯏꯈ꯭ꯔꯦ ꯍꯥꯏꯅ꯫ ꯃꯤ ꯍꯥꯠꯐꯝ, ꯃꯤꯆꯝ ꯍꯥꯠꯐꯝ ꯍꯥꯏꯕꯗꯣ, ꯑꯗꯨꯗ ꯇꯥꯔꯦ ꯒꯖꯥꯁꯦ ꯍꯧꯖꯤꯛ꯫ ꯑꯗꯨꯒꯤ ꯃꯑꯣꯡꯗꯅꯦ ꯍꯧꯖꯤꯛ ꯒꯖꯥꯁꯦ ꯂꯩꯔꯤꯁꯦ꯫ ꯒꯖꯥꯒꯤ ꯃꯔꯝꯗ ꯀꯅꯥꯝꯇ ꯉꯥꯡꯕꯤꯅꯤꯡꯉꯥꯏ ꯂꯩꯇꯦ꯫ ꯃꯁꯔꯁꯨ ꯑꯗꯨꯝ ꯃꯆꯤꯟ ꯕꯟꯅꯤ ꯍꯧꯖꯤꯛꯇ꯫ ꯑꯩꯈꯣꯏꯅ ꯂꯩꯔꯤꯁꯤꯁꯨ ꯃꯆꯤꯟ ꯕꯟꯅꯤ꯫ ꯅꯨꯃꯤꯠ ꯆꯨꯞꯄ ꯃꯤ 100ꯒꯤ ꯅꯛꯌꯥꯗꯅꯤ, ꯅꯨꯄꯤ ꯑꯉꯥꯡ ꯌꯥꯎꯅ 100ꯒꯤ ꯅꯛꯌꯥꯗ 24 ꯑꯋꯥꯔꯁ, 48 ꯑꯋꯥꯔꯁꯇ ꯃꯤ ꯁꯍꯤꯗ ꯑꯣꯏꯔꯤꯁꯦ꯫ ꯑꯁꯤꯒꯤ ꯃꯔꯝꯗ ꯋꯥ ꯉꯥꯡꯅꯤꯡꯉꯥꯏ ꯀꯔꯤꯝꯇ ꯂꯩꯇꯦ꯫ ꯑꯗꯨꯗꯩꯗꯤ ꯍꯧꯖꯤꯛ ꯏꯖꯔꯥꯌꯦꯜꯅ ꯒꯖꯥ ꯃꯅꯨꯡꯋꯥꯏꯗ ꯑꯩꯈꯣꯏꯒꯤ ꯔꯨꯝ ꯈꯥꯏꯕꯗꯣ, ꯁꯤꯅ ꯅꯪꯒꯤ ꯔꯨꯝꯅꯤ, ꯁꯤꯅ ꯅꯪꯒꯤ ꯔꯨꯝꯅꯤ, ꯁꯤꯒꯤ ꯅꯪꯅ ꯔꯨꯝ, ꯑꯗꯨꯒꯤ ꯃꯑꯣꯡꯗ ꯈꯥꯏꯗꯣꯛꯈ꯭ꯔꯦ꯫ ꯑꯗꯨꯅ ꯃꯤ ꯃꯈꯩꯁꯦ ꯃꯊꯧ ꯃꯔꯝ ꯅꯥꯏꯗ꯭ꯔꯦ꯫ ꯋꯥꯔꯤ ꯍꯌꯦꯡ ꯊꯥꯡꯖ ꯅꯨꯃꯤꯠ, ꯑꯗꯨꯒ ꯏꯔꯥꯟꯒꯤ ꯇꯔꯞꯇꯒꯤ ꯁ꯭ꯇꯦꯠꯃꯦꯟꯁꯨ ꯂꯥꯛꯏ꯫ ꯄꯦꯁꯥꯔꯗ ꯋꯥ ꯉꯥꯡꯅꯅꯤꯕ ꯑꯣꯏꯔꯗꯤ, ꯗꯕꯥꯕꯇ ꯋꯥ ꯉꯥꯡꯅꯅꯤꯕ ꯑꯣꯏꯔꯗꯤ ꯋꯥ ꯉꯥꯡꯅꯔꯣꯏ ꯍꯥꯏꯅ꯫ ꯑꯗꯨꯒ ꯂꯥꯏꯟꯗ ꯋꯥ ꯉꯥꯡꯅꯅꯤꯕ ꯑꯣꯏꯔꯗꯤ ꯔꯦꯗꯤꯅꯦ ꯍꯥꯏꯅ ꯍꯧꯖꯤꯛꯁꯨ ꯍꯥꯏꯔꯤ꯫ ꯏꯔꯥꯟꯕꯨ ꯅꯪ ꯂꯥꯏꯅ ꯈꯜꯒꯅꯨ ꯍꯥꯏꯅ ꯑꯃꯦꯔꯤꯀꯥꯗ ꯗꯥꯏꯔꯦꯛ ꯙꯝꯀꯤ ꯇꯧꯔꯤꯕꯅꯤ꯫ ꯏꯔꯥꯟꯒꯤ ꯑꯩꯈꯣꯏꯒꯤ, ꯀꯔꯤ ꯍꯥꯏꯅꯤ, ꯏꯌꯥꯔ ꯐꯣꯔꯁ, ꯃꯥꯗ꯭ꯔꯩꯗꯤ ꯗ꯭ꯔꯣꯟ, ꯃꯥꯗ꯭ꯔꯩꯗꯤ ꯁꯤꯒꯨꯝꯕ ꯀꯦꯄꯥꯁꯤꯇꯤꯁꯦ ꯌꯥꯝ ꯁꯥꯊꯤꯅ ꯂꯩꯕꯖꯥꯠꯅꯤ ꯂꯥꯟ ꯇꯧꯅꯕꯒꯤ ꯏꯔꯥꯟꯒꯤ ꯃꯈꯨꯠꯇ꯫ ꯑꯗꯨꯒ ꯏꯔꯥꯟꯗ ꯗꯕꯥꯕ ꯄꯤꯗꯅ ꯋꯥ ꯉꯥꯡꯅꯕꯗꯤ ꯋꯥ ꯉꯥꯡꯅꯔꯣꯏ ꯍꯥꯏꯅ꯫ ꯏꯔꯥꯟꯒꯤ ꯇꯔꯞꯇ ꯁ꯭ꯇꯦꯠꯃꯦꯟ ꯂꯥꯛꯄꯁꯦ ꯑꯣꯟꯊꯣꯛꯅ ꯆꯥꯎꯈ꯭ꯔꯕ꯫ ꯑꯗꯣ ꯑꯃꯦꯔꯤꯀꯥꯁꯨ ꯑꯗꯨꯝ 24 ꯘꯟꯇꯥ ꯈꯣꯡꯉꯤꯗꯨꯅꯤ꯫ ꯑꯗꯨꯒꯤ ꯃꯊꯛꯇ ꯍꯧꯖꯤꯛ ꯄꯣꯠ ꯆꯩ ꯇꯥꯡꯍꯜꯈ꯭ꯔꯦ꯫ ꯍꯧꯖꯤꯛ ꯃꯑꯣꯡꯁꯦ ꯁꯤꯗꯁꯨ ꯄꯣꯂꯤꯇꯤꯛꯁ ꯇꯧꯅꯔꯤꯕꯅ꯫ ꯄꯣꯠ ꯆꯩ ꯍꯧꯖꯤꯛ ꯌꯦꯡꯉꯨ, ꯏꯟꯗꯤꯌꯥꯗꯁꯨ ꯀꯌꯥꯝ ꯇꯥꯡꯈ꯭ꯔꯦ ꯍꯥꯏꯕꯗꯣ, ꯊꯥꯎ ꯀꯌꯥ ꯌꯧꯈ꯭ꯔꯦ? ꯂꯨꯄꯥ 13, ꯄꯦꯇ꯭ꯔꯣꯜꯗ, ꯗꯤꯖꯜꯗ ꯂꯨꯄꯥ 10, ꯃꯗꯨꯗꯩꯗꯤ ꯀꯔꯤ ꯀꯔꯤꯅꯣ ꯃꯌꯥꯝ ꯑꯃ ꯍꯦꯜꯈ꯭ꯔꯕꯅꯦꯕ꯫ ꯑꯁꯤ ꯀꯔꯤꯒꯤ ꯍꯦꯜꯍꯜꯂꯤꯕꯅꯣ ꯍꯥꯏꯕꯗ, ꯗꯥꯏꯚꯔꯠ ꯍꯥꯏꯅ ꯑꯩꯈꯣꯏꯒꯤ ꯋꯥꯁꯦ, ꯅꯩꯅꯔꯝꯕ ꯋꯥꯁꯦ ꯅꯥꯀꯜ ꯑꯃꯗ ꯏꯟꯊꯣꯛꯈꯤꯅꯕ꯫ ꯍꯧꯖꯤꯛ ꯋꯥꯛꯐ ꯕꯤꯜꯒꯤ ꯄ꯭ꯔꯣꯇꯦꯁ ꯃꯥꯏꯀꯩ ꯃꯔꯤꯗ ꯇꯧꯔꯤꯗꯅ, ꯑꯁꯤꯒꯤꯁꯤ ꯀꯔꯣꯝꯗꯅꯣ ꯂꯩꯊꯣꯛꯈꯤꯅꯕ ꯍꯥꯏꯅ ꯁꯤꯒꯨꯝꯕ ꯀꯩꯅꯣꯝꯁꯦ ꯄꯨꯔꯛꯏꯅꯦꯕ ꯑꯃꯨꯛꯀ꯫ ꯁꯦꯡꯅ ꯍꯥꯏꯕꯗ ꯃꯥꯗꯨ ꯁꯨꯡꯂꯦꯞ ꯂꯦꯞꯄ ꯌꯥꯗꯦ꯫ ꯃꯥꯅ ꯀꯩꯅꯣꯝ ꯍꯥꯏꯔꯁꯨ ꯂꯨꯄꯥ 100, ꯃꯇꯝ ꯑꯃꯗ ꯃꯌꯥꯝ ꯑꯃꯅ ꯍꯥꯏꯈꯤ, ꯃꯈꯣꯏ ꯁꯄꯣꯔꯇꯔ ꯃꯈꯩꯅ ꯍꯥꯏꯈꯤ, ꯂꯨꯄꯥ 500 ꯑꯣꯏꯔꯁꯨ ꯊꯥꯎ ꯍꯥꯜꯒꯅꯤ ꯍꯥꯏꯅ꯫ ꯅ꯭ꯌꯨꯁ ꯆꯦꯅꯦꯜꯗ ꯃꯌꯥꯝ ꯑꯃ ꯎꯔꯝꯒꯅꯕ, ꯂꯨꯄꯥ 500 ꯑꯣꯏꯔꯁꯨ ꯊꯥꯎ ꯍꯥꯜꯒꯅꯤ ꯍꯥꯏꯅ, 500 ꯑꯣꯏꯔꯁꯨ ꯑꯩꯈꯣꯏꯁꯨ ꯍꯥꯜꯒꯅꯤꯝꯅꯤ꯫ ꯑꯗꯨꯒ ꯑꯩꯈꯣꯏꯒꯤ ꯍꯧꯖꯤꯛꯀꯤ ꯄ꯭ꯔꯣꯇꯦꯁꯇꯣ ꯃꯥꯏ ꯄꯥꯛꯅꯕꯗꯣ ꯑꯗꯨ ꯇꯧꯅꯤꯡꯉꯤ꯫ ꯁꯤꯗ ꯍꯧꯖꯤꯛ ꯁꯕꯤꯔ ꯑꯍꯃꯗ, ꯑꯗꯨꯗꯤ ꯑꯃꯦꯔꯤꯀꯥ, ꯁꯤꯗ ꯑꯐꯒꯥꯅꯤꯁꯇꯥꯟꯁꯤꯗ ꯋꯥꯔꯤ ꯑꯃ ꯂꯩꯔꯦ꯫ ꯏꯔꯥꯟꯁꯤꯅ ꯆꯠꯂꯤꯁꯤꯅꯕꯨ ꯀꯝꯕꯅꯣ ꯅꯈꯣꯏ ꯃꯌꯥꯝ ꯈꯪꯉꯤꯗꯨꯅꯤ꯫ ꯑꯐꯒꯥꯅꯤꯁꯇꯥꯟꯅ ꯀꯔꯤꯅꯣ ꯍꯥꯏꯕꯗꯣ꯫ ꯑꯗꯨ ꯑꯃꯦꯔꯤꯀꯥꯒꯤꯁꯤ ꯄꯣꯂꯤꯇꯤꯛꯁ ꯅꯥꯕ꯫ ꯑꯃꯦꯔꯤꯀꯥꯒꯤꯁꯤ ꯄꯣꯂꯤꯇꯤꯛꯁꯅꯤ꯫ ꯀꯔꯤ ꯍꯥꯏꯕꯗꯤ ꯑꯐꯒꯥꯅꯤꯁꯇꯥꯟꯗꯤ ꯁꯨꯟꯅꯤꯅ ꯌꯥꯝꯃꯤ, ꯃꯗꯨꯒ ꯏꯔꯥꯟꯅꯕꯨ ꯁꯤꯌꯥꯅꯤꯗꯣ꯫ ꯑꯗꯨꯒꯤ ꯀꯩꯅꯣꯝꯗꯨ ꯇꯧꯔꯒ ꯃꯤꯗꯜ ꯏꯁꯁꯤꯗ ꯄꯨꯔꯥ ꯃꯈꯣꯏꯁꯤꯅ ꯑꯁꯤꯒꯤ ꯔꯥꯖꯅꯤꯇꯤ ꯈꯛ ꯆꯠꯇꯅꯕ ꯇꯧꯔꯤꯁꯦ꯫ ꯁꯤꯌꯥ ꯁꯨꯟꯅꯤ ꯑꯁꯤꯅꯤ ꯂꯣꯏꯔꯦ ꯕꯁ꯫ ꯁꯤ ꯃꯔꯛ ꯃꯔꯛꯇ ꯑꯩꯈꯣꯏꯅ ꯂꯩꯔꯤꯁꯤꯁꯨ ꯑꯃꯨꯛꯀ ꯀꯤꯔꯤꯕꯅꯤ, ꯈꯪꯉꯤꯕ꯭ꯔꯥꯅꯦ? ꯑꯃ ꯍꯥꯏꯅ ꯍꯌꯦꯡ ꯏꯔꯥꯟꯁꯤꯅ ꯅ꯭ꯌꯨꯀ꯭ꯂꯤꯌꯥꯔ ꯑꯩꯈꯣꯏꯒꯤ ꯀꯩꯅꯣꯝ ꯑꯣꯏꯈ꯭ꯔꯗꯤ, ꯀꯟꯇ꯭ꯔꯤ ꯑꯣꯏꯈ꯭ꯔꯗꯤ, ꯍꯌꯦꯡ ꯗꯤꯁꯥꯔꯝ ꯇꯧꯅꯔꯛꯄꯗꯁꯨ ꯑꯩꯅ ꯂꯤꯗꯔꯅꯤ ꯍꯥꯏꯕꯗꯨ ꯌꯥꯔꯔꯣꯏ ꯍꯥꯏꯅ ꯑꯩꯈꯣꯏꯅ ꯂꯩꯔꯤꯕ ꯃꯐꯝꯁꯤꯅꯁꯨ ꯑꯗꯨ ꯀꯤꯔꯤꯕꯅꯦꯕ꯫ ꯁꯨꯟꯅꯤ ꯀꯟꯇ꯭ꯔꯤ ꯃꯈꯩꯁꯤꯅ ꯀꯤꯔꯤꯁꯤꯅꯕꯨ ꯑꯗꯨꯒꯤ ꯋꯥꯐꯝꯗꯨꯅꯦꯕ꯫ ꯀꯔꯤꯒꯤꯗꯤ ꯃꯥꯅ ꯅ꯭ꯌꯨꯀ꯭ꯂꯤꯌꯥꯔ ꯀꯩꯅꯣꯝ ꯑꯣꯏꯒꯗꯧꯔꯤꯅꯣ? ꯁꯤꯗꯅꯥꯕ ꯋꯥꯁꯦ꯫ ꯃꯥꯅꯗꯤ ꯀꯔꯤ ꯄꯋꯥꯔꯐꯨꯜ? ꯑꯗꯨ ꯏꯔꯥꯟꯅ ꯍꯥꯏꯔꯤꯕ, "ꯑꯩ ꯈꯔ ꯀꯔꯤꯝꯇ ꯁꯥꯁꯣꯟ ꯇꯧꯖꯅꯤꯡꯗꯦ, ꯑꯩ ꯈꯔ ꯀꯔꯤꯝꯇ ꯃꯀꯣꯛ ꯆꯤꯡꯖꯅꯤꯡꯗꯦ, ꯅꯈꯣꯏ ꯃꯈꯩꯅ ꯃꯀꯣꯛ ꯆꯤꯡꯉꯨ꯫" ꯑꯗꯨꯒ ꯍꯧꯖꯤꯛ ꯒꯥꯖꯥ ꯃꯅꯨꯡꯗ ꯍꯧꯖꯤꯛ ꯏꯖꯔꯥꯌꯦꯜꯅ ꯖꯦꯅꯣꯁꯥꯏꯠ, ꯑꯩꯈꯣꯏꯒꯤ ꯃꯤꯆꯝ ꯍꯠꯂꯤꯕ ꯒꯥꯖꯥꯗ ꯖꯨꯂꯨꯝ ꯇꯧꯔꯤꯁꯦ, ꯁꯤꯒꯤ ꯑꯦꯒꯦꯟꯁꯇ ꯉꯥꯡꯉꯨ ꯁꯤꯅꯤ꯫ ꯑꯗꯨꯒꯁꯨ ꯃꯈꯣꯏ ꯃꯈꯩꯁꯤꯅ ꯑꯃꯦꯔꯤꯀꯥꯅ ꯊꯤꯟꯖꯜ ꯊꯤꯟꯖꯟꯗꯅ, ꯈꯪꯉꯤꯕ꯭ꯔꯥꯅꯦ? ꯊꯤꯟꯖꯜ ꯊꯤꯟꯖꯟꯗꯅ, "ꯍꯩ, ꯅꯪ ꯌꯥꯔꯨꯅꯨ, ꯍꯌꯦꯡ ꯃꯥꯅ ꯅ꯭ꯌꯨꯀ꯭ꯂꯤꯌꯥꯔ ꯁꯥꯕꯒ ꯅꯉꯣꯟꯗꯅꯤ ꯂꯥꯟ ꯇꯧꯔꯛꯀꯗꯧꯔꯤꯗꯣ, ꯃꯥꯅ ꯂꯤꯗꯔ ꯑꯣꯏꯈ꯭ꯔꯅꯤ, ꯃꯥꯅ ꯍꯧꯖꯤꯛ ꯁꯤꯒꯤ ꯃꯀꯣꯛ ꯑꯣꯏꯈ꯭ꯔꯅꯤ ꯒꯜꯐꯁꯤꯒꯤ" ꯍꯥꯏꯅ ꯑꯗꯨꯝ ꯊꯧꯖꯜ ꯊꯧꯖꯜꯂꯒ ꯚꯔꯀꯥꯔ ꯚꯔꯀꯥꯔꯗꯅ ꯄꯨꯔꯥ ꯃꯤꯁꯤꯕꯨ ꯊꯧꯒꯠ ꯊꯧꯒꯠꯇꯅꯅꯦ, ꯂꯩꯔꯤꯕ ꯃꯤꯗꯜ ꯏꯁꯇ ꯏꯁꯂꯥꯃꯤꯛ ꯀꯟꯇ꯭ꯔꯤ ꯃꯈꯩꯁꯦ ꯁꯨꯝ ꯊꯝꯃꯤꯕꯅꯦꯕ ꯑꯃꯦꯔꯤꯀꯥꯁꯤꯅ ꯃꯥꯏꯀꯩ ꯃꯔꯤꯗ ꯃꯩꯁꯦ ꯆꯨꯔꯒ꯫ ꯑꯗꯨꯅꯕ ꯃꯦꯟ ꯃꯨꯗꯥꯁꯦ ꯑꯗꯨꯅꯕ꯫ ꯑꯗꯨꯅꯅꯤ ꯁꯤꯗ ꯋꯥ ꯄꯨꯝꯅꯃꯛ ꯊꯣꯛꯏꯁꯦ ꯑꯁꯤꯒꯤ ꯋꯥꯐꯝꯁꯤꯗꯅꯤ꯫ ꯍꯧꯖꯤꯛꯀꯤ ꯁꯤꯒꯤ ꯑꯩꯅ ꯍꯥꯏꯈ꯭ꯔꯤꯕ ꯋꯥ ꯑꯅꯤꯗꯣ, ꯑꯁꯤꯗꯅꯤ ꯁꯤꯒꯤ ꯄꯣꯂꯤꯇꯤꯛꯁ, ꯑꯇꯩ ꯀꯔꯤꯝꯇ ꯅꯠꯇꯦ꯫ ꯁꯦꯡꯅ ꯍꯥꯏꯕꯗ꯫ ꯑꯗꯨꯗꯩꯗꯤ ꯁꯣꯝꯗꯅꯕꯨ ꯑꯃꯨꯛꯀ ꯋꯦꯁ ꯕꯦꯡꯒꯤ ꯍꯧꯖꯤꯛꯀꯤ ꯃꯍꯃꯨꯗꯇꯨꯅ ꯑꯃꯨꯛꯀ ꯁ꯭ꯇꯦꯠꯃꯦꯟ ꯑꯃ ꯄꯤꯔꯛꯏꯕ, ꯍꯃꯥꯁꯁꯤꯅ ꯒꯥꯖꯥꯗ ꯃꯤꯆꯝ ꯃꯈꯩꯁꯤ ꯂꯣꯏꯅ ꯍꯥꯠꯇꯣꯛꯍꯜꯂꯦ ꯍꯥꯏ ꯏꯖꯔꯥꯌꯦꯜꯕꯨ꯫ ꯍꯃꯥꯁꯁꯤꯅ ꯍꯥꯠꯇꯣꯛꯍꯜꯂꯤꯕꯅ ꯍꯥꯏ꯫ ꯃꯥꯅ ꯑꯃꯨꯛꯀ ꯁ꯭ꯇꯦꯠꯃꯦꯟ ꯑꯃ ꯄꯤꯖꯜꯂꯛꯏꯕ꯫ ꯁꯤꯒꯨꯝꯕ ꯃꯑꯣꯡ ꯑꯃ꯫ ꯁꯤꯗꯁꯨ ꯃꯅꯨꯡꯁꯤꯗꯁꯨ ꯃꯌꯥꯝ ꯑꯃ ꯃꯣꯏ ꯕꯦꯔꯥ ꯂꯩꯔꯝꯃꯦ꯫ ꯃꯣꯏ ꯁꯤꯗ ꯃꯅꯨꯡꯁꯤꯗ ꯌꯥꯝ ꯁꯥꯊꯤꯅ ꯕꯦꯔꯥ ꯂꯩꯔꯝꯃꯦ꯫ ꯑꯗꯨ ꯑꯩꯈꯣꯏ ꯅꯨꯡꯉꯥꯏꯇꯕ ꯍꯥꯏꯕꯕꯨ ꯒꯥꯖꯥꯗ ꯃꯤꯆꯝ ꯃꯌꯥꯝ, ꯑꯉꯥꯡ ꯃꯌꯥꯝ, ꯅꯨꯄꯤ ꯃꯌꯥꯝ, ꯅꯍꯥ ꯃꯌꯥꯝ, ꯑꯍꯜ ꯃꯌꯥꯝ ꯁꯤꯔꯤꯕ ꯍꯦ, ꯕꯦꯀꯁꯨꯔ ꯑꯍꯩꯒꯤ ꯅꯨꯡꯉꯥꯏꯇ꯭ꯔꯤꯕꯅꯤ꯫ ꯅꯠꯇ꯭ꯔꯗꯤꯅꯦ, ꯃꯈꯣꯏꯁꯤꯗ ꯌꯥꯝ ꯁꯥꯊꯤꯅ ꯌꯥꯝꯅ ꯐꯠꯇꯕ ꯄꯣꯂꯤꯇꯤꯛꯁ ꯂꯩꯌꯦꯕ꯫ ꯃꯈꯣꯏꯁꯤꯗ ꯌꯥꯝ ꯁꯥꯊꯤꯅ ꯃꯥꯟꯗꯕ ꯄꯣꯂꯤꯇꯤꯛꯁ ꯂꯩꯌꯦꯕ꯫ ꯌꯥꯝ ꯁꯥꯊꯤꯅ ꯃꯄꯨ ꯁꯥꯅꯤꯡꯕꯅꯦ꯫ ꯑꯩꯈꯣꯏ ꯀꯨꯔꯁꯤ ꯄꯥꯝꯕ ꯌꯥꯝ ꯁꯥꯊꯤꯅ ꯂꯩꯌꯦꯕ꯫ ꯒꯣꯔꯃꯦꯟꯁꯦ, ꯍꯨꯀꯨꯃꯠꯁꯦ ꯄꯥꯝꯕꯅꯦ꯫ ꯅꯪꯅꯗꯤ ꯀꯔꯤ ꯆꯂꯥꯏꯗꯧꯔꯤ ꯑꯩ ꯂꯩꯔꯤꯉꯩꯗ? ꯅꯪꯅꯗꯤ ꯀꯔꯤ ꯄꯥꯋꯔꯐꯨꯜ ꯑꯣꯏꯗꯧꯔꯦ ꯍꯥꯏꯅ ꯁꯤꯒꯨꯝꯕ ꯌꯥꯝ ꯂꯩꯌꯦꯕ꯫ ꯑꯩꯈꯣꯏꯒꯤ, ꯀꯔꯤ ꯍꯥꯏꯅꯤ, ꯑꯩꯈꯣꯏ ꯘꯃꯟꯗꯤꯁꯦ, ꯘꯃꯟꯗꯤꯁꯦ꯫ ꯑꯗꯨꯅꯕꯨ ꯃꯤꯅ ꯅꯨꯃꯤꯠ ꯆꯨꯞꯄꯁꯤꯗ ꯀꯨꯀꯨꯛ ꯋꯥꯏꯔꯤꯕꯅꯤ ꯁꯤ ꯃꯐꯝꯁꯤꯗ꯫ ꯑꯩꯈꯣꯏꯒꯤ ꯁꯤꯗ ꯂꯩꯔꯤꯕ ꯏꯁꯂꯥꯃꯤꯛ ꯀꯟꯇ꯭ꯔꯤ ꯃꯈꯩꯁꯦ ꯘꯃꯟꯗꯤ ꯌꯥꯝ ꯂꯩꯌꯦꯕ꯫ ꯑꯃꯔꯣꯝꯗꯅ ꯈꯜ, ꯗꯨꯕꯥꯏꯅ ꯈꯜꯂꯤꯅꯦ, "ꯑꯩ ꯌꯥꯝ ꯁꯥꯊꯤꯅ ꯄꯩꯁꯥ ꯄꯥꯏꯔꯤ, ꯑꯩꯉꯣꯟꯗ ꯄꯨꯔꯥ ꯐꯣꯔꯦꯅꯔ ꯃꯈꯩ ꯑꯩꯉꯣꯟꯗ ꯂꯥꯛꯏꯅꯦ ꯍꯥꯏ꯫ ꯃꯥꯗꯤ ꯑꯩꯈꯣꯏꯅ ꯂꯩꯔꯤꯁꯤꯅ ꯍꯥꯏꯔꯤ, ꯏꯃꯥ ꯏꯄꯦꯝꯃ, ꯑꯩꯉꯣꯟꯗꯗꯤ ꯊꯥꯎꯒ ꯁꯅꯥꯒ ꯄꯩꯔꯦ" ꯍꯥꯏꯅ꯫ ꯑꯗꯩꯗꯤ ꯏꯔꯥꯟꯁꯨ ꯍꯥꯏꯔꯤ, "ꯑꯩꯉꯣꯟꯗ ꯊꯥꯎꯒ ꯁꯅꯥꯒ ꯄꯩꯔꯦ" ꯍꯥꯏꯅ꯫ ꯑꯁꯨꯝ ꯇꯧꯗꯅ ꯃꯁꯥ ꯃꯁꯥꯒꯤ ꯀꯩꯅꯣꯝꯁꯤꯗ ꯎꯠꯄꯗꯅꯦ, ꯁꯤ ꯂꯣꯏꯅ ꯃꯤꯒꯤ ꯃꯈꯨꯠꯇ ꯆꯩ ꯆꯥꯔꯤꯕꯅꯦꯕ, ꯃꯤ ꯃꯈꯨꯠꯇ ꯁꯤꯔꯤꯕꯅꯦꯕ ꯂꯣꯏꯅ꯫ ꯃꯤ ꯃꯈꯨꯠꯇ ꯂꯣꯏꯅ ꯁꯤꯔꯤꯕꯅꯦꯕ꯫ ꯀꯅꯥꯅꯣ ꯑꯃꯨꯛꯀ ꯗꯤꯂꯤꯠ ꯇꯧꯈ꯭ꯔꯤꯁꯤꯅ? ꯑꯩꯒꯤ ꯕꯕꯥꯅ, ꯀꯔꯤ ꯄꯣꯠꯅꯣ? ꯑꯩꯒꯤ ꯕꯕꯥꯅ ꯈꯔꯤꯁꯇꯥꯟꯒꯤ ꯂꯝ ꯑꯣꯏꯔꯝꯅꯤ ꯑꯗꯨꯗ꯫ ꯀꯔꯤꯅꯣ ꯍꯦ, ꯃꯗꯨꯒꯤ ꯕꯤꯜ ꯀꯔꯥꯛꯇꯨ ꯃꯣꯏꯅ ꯄꯥꯁ ꯇꯧꯔꯦ, ꯔꯤꯖꯦꯛ ꯑꯣꯏꯔꯅꯤꯃꯤ꯫ ꯑꯗꯨꯒꯤ ꯕꯤꯜꯗꯨꯒꯤ ꯃꯈꯣꯏ ꯈꯪꯂꯦ, ꯕꯤꯜꯁꯤ ꯔꯤꯖꯦꯛ ꯂꯧꯊꯣꯛꯄ, ꯀꯦꯟꯁꯦꯜ ꯇꯧꯕ ꯂꯥꯛꯈꯤꯔꯦꯅꯦ ꯍꯥꯏꯕꯗꯨ ꯈꯪꯕꯗꯨꯅꯕꯨ ꯃꯌꯥꯝ ꯑꯃ ꯄ꯭ꯔꯣꯇꯦꯁꯁꯦ ꯆꯥꯎꯔꯛꯀꯗꯧꯔꯦ, ꯏꯟꯗꯤꯌꯥꯁꯦ ꯃꯊꯛ ꯃꯈꯥ ꯑꯣꯜꯒꯗꯧꯔꯦ ꯍꯥꯏꯕꯁꯤ ꯃꯈꯣꯏ ꯎꯔꯕ, ꯁꯔꯀꯥꯔꯅ ꯎꯔꯦ꯫ ꯑꯗꯨꯗꯅꯤ ꯍꯦꯛꯇ ꯀꯔꯣꯝ ꯀꯔꯣꯝꯗꯩꯅꯣ ꯇꯧꯔꯒ ꯄꯦꯇ꯭ꯔꯣꯜ ꯃꯥꯗ꯭ꯔꯦ ꯗꯤꯖꯦꯜ ꯑꯃ ꯑꯃ ꯍꯦꯛꯇ ꯇꯥꯡꯍꯜꯂꯛꯏꯁꯦ꯫ ꯑꯗꯨ ꯑꯗꯣꯝꯗ ꯅꯩꯅꯈꯤꯅꯕ ꯍꯥꯏꯅ, ꯑꯗꯣꯝꯗ ꯆꯣꯔꯆꯥꯗꯣ ꯑꯣꯏꯈꯤꯅꯕ ꯍꯥꯏꯅ꯫ ꯑꯗꯨ ꯃꯌꯥꯝꯅꯁꯨ ꯈꯪꯅꯍꯧꯔꯦ, ꯍꯟꯗꯛ ꯃꯄꯣꯛꯁꯤꯗ ꯌꯥꯝ ꯁꯥꯊꯤꯅ ꯍꯔꯥꯎꯕꯅꯤ, ꯌꯥꯝ ꯁꯥꯊꯤꯅ ꯅꯨꯡꯉꯥꯏꯕ ꯄꯥꯎꯅꯤ꯫ ꯑꯩꯈꯣꯏꯅ ꯂꯩꯃꯤꯟꯅꯔꯤꯕ, ꯑꯩꯒ ꯂꯩꯃꯤꯟꯅꯔꯤꯕ ꯃꯤ, ꯑꯩꯒꯤ ꯃꯃꯥꯡꯒꯤ ꯃꯤꯁꯤꯅ ꯐꯥꯎꯕ ꯑꯩꯉꯣꯟꯗ ꯄꯥꯎꯗꯨ ꯇꯝꯃꯔꯦ, ꯁꯨꯝ ꯁꯨꯝ ꯃꯅꯤꯄꯨꯔꯗ ꯁꯨꯝ ꯑꯩꯅ ꯍꯥꯏꯔꯦ, ꯑꯝꯇ ꯅꯠꯇꯦ, ꯑꯅꯤ ꯑꯍꯨꯝ ꯍꯧꯈ꯭ꯔꯕꯅꯦ ꯍꯥꯏꯅ꯫ ꯑꯩꯒ ꯂꯩꯃꯤꯟꯅꯔꯤꯁꯦ ꯄꯨꯔꯥ ꯃꯈꯣꯏꯒꯤ ꯁꯞꯄꯣꯔꯠ ꯅꯥꯕ, ꯐꯨꯜ, ꯄꯨꯔꯥ ꯃꯈꯣꯏꯁꯦ ꯐꯨꯜ ꯍꯥꯏꯕꯗꯨꯕꯨ ꯀꯔꯤ ꯍꯥꯏꯅꯤ, ꯄꯨꯔꯥ ꯑꯩꯈꯣꯏꯒꯤ ꯃꯃꯤꯠ ꯇꯥꯡꯕ ꯍꯥꯏꯕꯗꯣ ꯑꯗꯨꯗ ꯇꯥꯏ ꯑꯩꯒ ꯂꯩꯃꯤꯟꯅꯔꯤꯁꯦ꯫ ꯑꯦꯒꯦꯟꯁꯇ ꯋꯥ ꯑꯃ ꯉꯥꯡꯕ ꯌꯥꯗ꯭ꯔꯤꯕꯅꯤ, ꯈꯪꯉꯤꯕ꯭ꯔꯥꯅꯦ? ꯃꯆꯤꯜ ꯃꯈꯥꯁꯦ ꯄꯣꯡꯉꯦ꯫ ꯑꯩꯅ ꯃꯥꯗ꯭ꯔꯦꯗꯤ ꯍꯨꯏ ꯌꯦꯜ ꯉꯥꯡꯕ ꯉꯥꯡꯉꯤꯕꯅꯤ, ꯁꯛꯊꯨ ꯈꯔ ꯅꯠꯇꯅ ꯉꯥꯏꯔꯦ, ꯅꯪꯁꯨ ꯂꯩꯕꯥꯛꯇ ꯅꯤꯔꯅꯤ ꯍꯥꯏꯅ꯫ ꯅꯪ ꯁꯥꯎꯗꯤ ꯑꯔꯕꯇ ꯑꯣꯏꯕꯒꯤ ꯅꯪ ꯄꯩꯁꯥ ꯇꯥꯜꯂꯤꯕꯅꯤ ꯍꯥꯏꯅ, ꯅꯠꯇ꯭ꯔꯗꯤ ꯅꯪ ꯏꯟꯗꯤꯌꯥꯗ ꯑꯣꯏꯔꯗꯤ ꯅꯍꯥꯟꯅ ꯅꯤꯔꯅꯤ ꯍꯥꯏꯅ ꯅꯣꯏ ꯆꯨ ꯆꯩꯔꯤꯕꯅꯤ ꯑꯩꯅ, ꯍꯨꯏ ꯌꯦꯜ ꯉꯥꯡꯕꯒꯨꯝ꯫ ꯑꯃꯨꯛ ꯉꯥꯡꯕꯗ ꯄꯨꯔꯥ ꯃꯄꯤ ꯇꯥꯃꯩ ꯉꯥꯡꯉꯤꯕꯅꯤ, ꯑꯃꯨꯛ ꯑꯃꯨꯛ ꯆꯩꯕꯗ꯫ ꯁꯛꯊꯨ ꯍꯥꯏꯅ, ꯈꯪꯉꯤꯕ꯭ꯔꯥꯅꯦ? ꯅꯪ ꯍꯧꯖꯤꯛ ꯁꯞꯄꯣꯔꯠ ꯇꯧꯔꯤꯕ ꯅꯪꯅ ꯁꯔꯀꯥꯔꯗꯣ, ꯅꯪ ꯁꯤꯗ ꯂꯩꯕꯒꯤ, ꯒꯜꯐꯇ ꯂꯩꯕꯒꯤ ꯅꯪ ꯄꯩꯁꯥ ꯇꯥꯜꯂꯤꯕꯅꯤ, ꯅꯌꯨꯝꯗ ꯑꯣꯏꯔꯝꯃꯗꯤ ꯅꯪ ꯅꯍꯥꯟꯅ ꯐꯩꯖꯨꯝ ꯊꯣꯛꯇꯅ ꯆꯦꯜꯂꯅꯤꯅ ꯍꯥꯏ꯫ ꯑꯆꯨꯝꯕ ꯍꯥꯏꯔꯒꯁꯨ ꯑꯃꯨꯛꯀ ꯃꯃꯩꯁꯦ ꯑꯣꯟꯈꯠꯂꯒꯅꯦ, ꯆꯨꯝꯕ ꯑꯃꯨꯛꯀ ꯁꯥꯍꯧꯔꯤꯕ꯫ ꯃꯥꯅ ꯌꯥꯎꯍꯟ ꯇꯥꯈꯠꯈ꯭ꯔꯤꯕ ꯀꯩꯅꯣꯝꯁꯦ, ꯕꯤꯜ ꯄꯨꯔꯛꯏꯁꯤ ꯑꯣꯟꯊꯣꯛꯅ ꯐꯈ꯭ꯔꯕꯅꯦ ꯍꯥꯏ, ꯈꯪꯕ ꯑꯩꯅ ꯅꯃꯥꯒꯤ ꯀꯩꯅꯣꯝꯗꯨ ꯐꯔꯦ ꯍꯥꯏꯅ꯫ ꯑꯁꯤ ꯃꯔꯝꯗ ꯈꯪꯗꯕꯤꯗ ꯋꯥ ꯉꯥꯡꯒꯅꯨ ꯍꯥꯏꯅ꯫ ꯉꯔꯥꯡꯗꯨ ꯈꯔ ꯑꯩꯒ ꯌꯦꯠꯅꯈ꯭ꯔꯦ ꯅꯨꯡꯗꯥꯡꯗꯣ꯫ ꯃꯥꯅ ꯑꯐꯕꯁꯤ ꯁꯥꯒꯠꯈꯤꯗꯅ ꯌꯥꯎꯉꯣꯟꯗ ꯑꯩꯒ ꯂꯩꯃꯤꯟꯅꯔꯤꯁꯤꯅ ꯍꯤꯗꯥꯌꯠ ꯈꯔ ꯇꯧꯈꯠꯇꯅ, ꯈꯪꯉꯤꯕ꯭ꯔꯥꯅꯦ? ꯀꯩꯅꯣꯝ ꯈꯔ ꯑꯍꯩ ꯑꯄꯥ ꯁꯥꯗꯅ ꯁꯣꯝꯗꯅ ꯃꯃꯤꯡ ꯐꯥꯎ ꯆꯨꯝꯅ ꯏꯕ ꯍꯩꯇꯦ, ꯈꯨꯄꯤꯅꯤ ꯅꯝꯃꯤꯕ꯫ ꯑꯗꯩ ꯈꯔ ꯁꯤꯠꯈꯤꯕꯅꯤ ꯅꯨꯡꯗꯥꯡꯗꯣ꯫ ꯑꯗꯩꯗꯤ ꯗꯤꯟ ꯑꯃ ꯋꯥ ꯉꯥꯡꯗꯦ꯫ ꯍꯧꯖꯤꯛ ꯋꯥꯏ ꯆꯥꯛ ꯆꯥꯔꯛꯑꯕ꯭ꯔꯥ ꯍꯥꯏꯅ ꯑꯃꯨꯛꯀ ꯍꯪꯒꯠꯈ꯭ꯔꯦ, ꯈꯪꯉꯤꯕ꯭ꯔꯥꯅꯦ? ꯈꯔ ꯇꯧꯈꯤꯕꯗꯨꯗꯩꯗꯤ꯫ ꯑꯩꯅ ꯍꯥꯏꯔꯦ, "ꯅꯈꯣꯏ ꯁꯤ ꯃꯔꯝꯗ ꯈꯪꯗ꯭ꯔꯦꯗꯅ ꯉꯥꯡꯕꯤꯔꯨꯅꯨ, ꯇꯨꯃꯤꯟꯅ ꯂꯩꯌꯨ" ꯍꯥꯏꯅ꯫ ꯂꯥꯟꯒꯤ ꯄꯥꯎ ꯍꯥꯏꯕꯨ ꯃꯤ 38, ꯃꯥꯗ꯭ꯔꯦꯗꯤ ꯑꯍꯣꯝꯗꯅ ꯌꯃꯟꯗꯅꯕꯨ ꯃꯤ 13, ꯑꯁꯨꯝ ꯇꯧꯗꯅ ꯌꯥꯝ ꯁꯥꯊꯤꯅ ꯃꯤꯁꯤ ꯁꯤꯅꯔꯤ ꯒꯖꯥ ꯃꯅꯨꯡꯗ꯫ ꯃꯗꯨ ꯒꯖꯥꯒꯤ ꯃꯔꯝꯗ ꯀꯅꯥꯝꯇ ꯉꯥꯡꯕꯤꯅꯤꯡꯉꯥꯏ ꯂꯩꯇꯦ꯫ ꯑꯗꯨꯝ ꯄꯥꯎꯁꯤ ꯌꯦꯡꯉꯨ, ꯑꯩꯒꯤ ꯚꯤꯗꯤꯑꯣ ꯄꯨꯝꯅꯃꯛ ꯌꯦꯡꯉꯨ, ꯑꯗꯨꯝ ꯄꯥꯎꯗꯣ ꯍꯟꯖꯜ ꯍꯟꯖꯜ ꯄꯥꯎꯅꯤ꯫ ꯁꯦꯡꯅ ꯍꯥꯏꯕꯗ ꯀꯔꯤ ꯍꯥꯏꯕꯗꯤ ꯏꯝꯄ꯭ꯔꯨꯞ ꯑꯣꯏꯔꯛꯄ, ꯌꯥꯝꯅ ꯕ꯭ꯔꯦꯀꯤꯡ ꯑꯣꯏꯕ ꯄꯥꯎ ꯑꯝꯇꯁꯨ ꯂꯩꯇꯦ꯫ ꯕ꯭ꯔꯦꯀꯤꯡ ꯑꯣꯏꯔꯛꯄ ꯍꯥꯏꯕꯗꯤ ꯒꯖꯥꯗ ꯑꯗꯨꯝ ꯇꯧꯅꯈ꯭ꯔꯦ, ꯑꯗꯨꯛ ꯏꯖꯔꯥꯌꯦꯂꯤ IDFꯀꯤ ꯃꯤ ꯇꯥꯈ꯭ꯔꯦ, ꯑꯗꯨ ꯌꯥꯝꯅ ꯁꯤꯈ꯭ꯔꯦ, ꯑꯗꯨ ꯀꯔꯤꯝꯇ ꯂꯩꯇꯦ꯫ ꯅꯨꯃꯤꯠ ꯆꯨꯞꯄ ꯄꯥꯎꯁꯤ ꯄꯤꯕ ꯍꯥꯏꯕꯨ ꯐꯤꯂꯤꯁꯇꯤꯟꯗ ꯃꯤ 100ꯁꯤ, ꯐꯤꯂꯤꯁꯇꯤꯟꯗ ꯃꯤ 30ꯁꯤ, ꯑꯗꯨ ꯈꯛꯇꯅꯤ ꯄꯥꯎꯁꯦ꯫ ꯑꯇꯩꯗꯤ ꯑꯗꯨꯝ ꯂꯥꯎꯅꯔꯤ꯫ ꯏꯔꯥꯟꯁꯨ ꯑꯃꯦꯔꯤꯀꯥꯒ ꯋꯥꯔꯤ ꯁꯥꯟꯅꯕꯩ ꯂꯩꯅꯔꯤ꯫ ꯑꯐꯒꯥꯅꯤꯁꯇꯥꯟꯗꯁꯨ ꯑꯃꯦꯔꯤꯀꯥꯅ ꯕꯦꯁ ꯑꯃ ꯐꯖꯅ ꯃꯥꯏ ꯃꯈꯨꯠꯇ ꯆꯪꯈ꯭ꯔꯦ꯫ ꯑꯗꯨꯝ ꯇꯧꯗꯅ ꯏꯔꯥꯟꯕꯨꯁꯨ ꯀꯣꯏꯖꯜꯈ꯭ꯔꯦ꯫ ꯃꯥꯗ꯭ꯔꯦ ꯁꯣꯝꯗ ꯍꯤꯖꯕꯨꯜꯂꯥꯁꯨ ꯈꯨꯠꯁꯨ ꯈꯨꯠꯂꯥꯏ ꯊꯥꯗꯣꯛꯄꯒꯤ ꯄꯥꯎ ꯂꯩ꯫ ꯂꯣꯏꯅ ꯑꯝꯇ ꯄꯨꯟꯁꯤꯜꯂꯒ ꯂꯦꯕꯅꯤꯁ ꯑꯥꯔꯃꯤ ꯃꯈꯩꯇꯅ ꯈꯨꯠꯁꯨ ꯈꯨꯠꯂꯥꯏꯁꯦ ꯄꯥꯏꯕꯒꯤ ꯑꯁꯨꯝ ꯇꯧꯗꯅ ꯑꯗꯨꯝ ꯄꯥꯎ ꯃꯈꯩꯁꯦ ꯑꯗꯨ ꯈꯛꯇꯅꯦ꯫ ꯍꯧꯖꯤꯛ ꯄꯥꯎ ꯍꯥꯏꯕꯕꯨ ꯇ꯭ꯔꯦꯟꯗꯤꯡ ꯑꯣꯏꯅ ꯂꯩꯔꯤꯁꯤ ꯌꯨꯇꯨꯕꯇ ꯑꯣꯏꯒꯦꯔꯥ, ꯐꯦꯁꯕꯨꯛꯇ ꯑꯣꯏꯒꯦꯔꯥ, ꯏꯟꯁꯇꯥꯗ ꯑꯣꯏꯒꯦꯔꯥ, ꯍꯧꯖꯤꯛꯀꯤ ꯋꯥꯛꯐ ꯕꯤꯜꯁꯦ, ꯁꯤ ꯔꯤꯖꯦꯛꯁꯤꯒꯤꯅꯤ ꯍꯧꯖꯤꯛꯇ ꯇ꯭ꯔꯦꯟꯗꯤꯡ ꯑꯣꯏꯅ ꯂꯩꯔꯤꯁꯦ꯫ ꯁꯦꯡꯅ ꯍꯥꯏꯔꯕꯗ ꯑꯗꯨ ꯈꯛꯇꯅꯤ꯫ ꯑꯇꯩ ꯀꯔꯤꯝꯇ ꯄꯥꯎ ꯂꯩꯇꯦ꯫ ꯒꯥꯖꯥꯒꯤꯁꯨ ꯍꯧꯖꯤꯛ ꯄꯨꯔꯥ ꯁꯥꯟꯇꯤꯅꯤ꯫ ꯁꯤꯅꯤꯕ ꯃꯤ ꯑꯗꯨꯝ ꯁꯤꯔꯤ ꯒꯥꯖꯥꯗ꯫ ꯒꯜꯐ ꯏꯁꯂꯥꯃꯤꯛ ꯀꯟꯇ꯭ꯔꯤ ꯁꯨꯛ ꯌꯥꯝꯅ ꯂꯩꯕꯁꯤꯗ ꯀꯅꯥꯝꯇꯅ ꯋꯥ ꯉꯥꯡꯗꯦ꯫ ꯑꯗꯨꯝ ꯏꯖꯔꯥꯌꯦꯜ ꯅꯪꯅ ꯇꯧꯔꯤꯗꯣ ꯍꯦꯟꯖꯜꯂꯦ ꯍꯥꯏꯔꯒ ꯏꯖꯔꯥꯌꯦꯜꯅ ꯑꯗꯨꯝ ꯅꯣꯛꯅ ꯅꯣꯛꯅ ꯑꯗꯨꯝ ꯏꯌꯥꯔ ꯁ꯭ꯇ꯭ꯔꯥꯏꯛ ꯇꯧꯒꯦꯔꯥ, ꯃꯥꯗ꯭ꯔꯩꯗꯤ ꯗ꯭ꯔꯣꯟ ꯑꯦꯇꯦꯛ ꯇꯧꯒꯦꯔꯥ ꯑꯗꯨꯝ ꯇꯧꯔꯤ꯫ ꯁꯦꯡꯅ ꯍꯥꯏꯕꯗ ꯑꯗꯨ ꯈꯛꯇꯅꯤ ꯅꯨꯡꯉꯥꯏꯇꯕ ꯍꯥꯏꯕꯨ꯫ ꯑꯗꯨ ꯈꯪꯉꯤꯅꯦ ꯕꯣꯏ, ꯅꯪꯕꯨ ꯑꯩ ꯐꯖꯅ ꯈꯪꯉꯤꯍꯦ꯫ ꯅꯪꯕꯨ ꯑꯩ ꯐꯖꯅ ꯈꯪꯉꯦꯕ꯫ ꯅꯍꯩꯗꯤ ꯆꯩꯔꯛꯀꯅꯤꯍꯦ, ꯌꯥꯝ ꯁꯥꯊꯤꯅ ꯆꯩꯔꯛꯀꯅꯤ ꯅꯍꯩꯗꯤ꯫ ꯅꯪ ꯂꯥꯡꯐꯥꯡ ꯇꯧꯔꯛꯀꯅꯨ꯫ ꯌꯥꯝ ꯁꯥꯊꯤꯅ ꯉꯥꯡꯂꯛꯀꯅꯤ ꯅꯪꯕꯨ꯫ ꯈꯪꯉꯦꯗꯅ? ꯌꯥꯝ ꯁꯥꯊꯤꯅ ꯉꯥꯡꯂꯛꯀꯅꯤ ꯃꯗꯨ ꯅꯍꯩꯗꯤ, ꯅꯪ ꯈꯤꯅꯤ ꯍꯧꯔꯛꯀꯅꯨꯀꯣ꯫ ꯑꯗꯨꯅꯤ꯫ ꯑꯗꯨ ꯌꯦꯡꯉꯨ, ꯁꯨꯛ ꯕꯣꯏ ꯈꯔ ꯍꯥꯏꯔꯤꯁꯦ ꯑꯣꯟꯊꯣꯛꯅ ꯀꯥꯔꯟ ꯇꯧꯔꯝꯃꯤꯅꯤ꯫ ꯑꯗꯨ ꯍꯧꯖꯤꯛ ꯌꯦꯡꯉꯨ, ꯒ꯭ꯌꯥꯟ ꯇꯥꯈ꯭ꯔꯦ ꯀꯔꯤ ꯍꯥꯏꯔꯤꯅꯣ꯫ ꯑꯗꯩꯗꯤ ꯍꯧꯖꯤꯛ ꯑꯩꯅ ꯄꯣꯁ ꯑꯃ ꯊꯦꯡꯂꯝꯕꯕꯨ ꯀꯅꯥꯒꯤꯅꯣ ꯈꯪꯗ꯭ꯔꯦ, ꯐꯦꯁꯕꯨꯛꯇ ꯃꯪꯗ ꯎꯔꯦ ꯍꯥꯏꯅ ꯈꯔ, ꯃꯥꯏꯗꯨ ꯃꯪꯗ ꯎꯔꯦ ꯍꯥꯏ ꯃꯥꯔꯦꯅꯦ, ꯀꯩꯅꯣꯝ ꯕꯤꯜ ꯔꯤꯖꯦꯛ ꯇꯧꯔꯛꯂꯦ ꯍꯥꯏꯅ꯫ ꯃꯪꯗꯨꯅ ꯀꯔꯝꯕ ꯃꯇꯝ ꯃꯪꯉꯤꯕꯅꯣ, ꯃꯒ꯭ꯔꯤꯕꯀꯤꯗ ꯃꯪꯉꯤꯕ꯭ꯔꯥ, ꯐꯖꯤꯔꯒꯤꯗ ꯃꯪꯉꯤꯕ꯭ꯔꯥ, ꯑꯗꯨꯁꯨ ꯍꯪꯍꯧꯗ꯭ꯔꯦ ꯑꯩ꯫ Thank you bro, thank you. ꯑꯗꯨꯒꯨꯝꯕꯗꯨꯁꯨ ꯄꯣꯁ ꯑꯃꯨꯛꯀ ꯇꯧꯅꯔꯤ, ꯃꯪꯗ ꯃꯪꯂꯦ, ꯃꯪꯗ ꯃꯪꯉꯒ ꯌꯥꯕ꯭ꯔꯣ, ꯐꯤꯜꯗ ꯀꯨꯝꯗ꯭ꯔꯒ? ꯏꯟꯗꯤꯌꯥꯁꯦ ꯑꯀꯟꯕ ꯏꯔꯥꯡ ꯂꯥꯛꯗꯕ ꯃꯥꯜꯂꯤ, ꯃꯁꯤ ꯑꯩꯈꯣꯏ ꯆꯞ ꯆꯥꯅ ꯊꯦꯡꯅꯕꯒꯤ ꯗꯔꯀꯥꯔ꯫ ꯃꯥꯅꯤ, ꯁꯣꯏꯗ꯭ꯔꯕꯅꯤ, ꯁꯣꯏꯗ꯭ꯔꯕꯅꯤ꯫ ꯏꯔꯥꯡꯁꯤ ꯁꯔꯀꯥꯔꯒꯅꯤ ꯏꯔꯥꯡ ꯊꯣꯛꯀꯗꯧꯔꯤꯁꯦ, ꯄꯕ꯭ꯂꯤꯛꯀ ꯅꯠꯇꯦ꯫ ꯄꯕ꯭ꯂꯤꯛ ꯂꯣꯏꯅ ꯍꯧꯖꯤꯛ ꯒ꯭ꯌꯥꯟ ꯇꯥꯔꯕꯅꯤ꯫ ꯍꯧꯖꯤꯛ ꯏꯔꯥꯡꯁꯦ ꯔꯁꯤꯌꯥꯅꯁꯨ ꯌꯥꯝ ꯁꯥꯊꯤꯅ ꯌꯨꯀ꯭ꯔꯦꯟꯗ, ꯌꯥꯝ ꯁꯥꯊꯤꯅ ꯔꯁꯤꯌꯥꯅꯁꯨ ꯌꯨꯀ꯭ꯔꯦꯟꯗ ꯌꯥꯝ ꯁꯥꯊꯤꯅ ꯗ꯭ꯔꯣꯟ ꯑꯦꯇꯦꯛ ꯇꯧꯈ꯭ꯔꯕꯅꯤ꯫ ꯗ꯭ꯔꯣꯟ ꯃꯐꯝ 24, 25ꯗ ꯗ꯭ꯔꯣꯟ ꯑꯦꯇꯦꯛ ꯇꯧꯈ꯭ꯔꯕꯅꯤ ꯔꯁꯤꯌꯥꯒꯤ ꯇꯔꯞꯇ꯫ ꯃꯗꯨ ꯔꯁꯤꯌꯥꯒꯤꯁꯦ ꯑꯩ ꯆꯪꯉꯨꯗ꯭ꯔꯤ ꯄꯥꯎꯁꯦ꯫ ꯑꯗꯩ ꯁꯣꯝꯗ ꯅꯨꯡꯉꯥꯏꯇꯕꯁꯦ ꯏꯖꯔꯥꯌꯦꯜ ꯒꯥꯖꯥꯒꯤ ꯄꯥꯎꯁꯦ ꯑꯁꯣꯝꯗ ꯑꯗꯨꯝ ꯂꯩꯔꯦ, ꯑꯩꯅ ꯑꯗꯨꯝ ꯌꯦꯡꯗꯅ ꯔꯁꯤꯌꯥꯔꯣꯝꯒꯤꯗꯣ ꯆꯪꯉꯨꯗ꯭ꯔꯤ꯫ ꯏꯟꯁꯥ ꯑꯗꯣꯝꯗꯁꯨ ꯆꯪꯒꯅꯤ ꯐꯖꯅ꯫ ꯑꯗꯣ ꯍꯧꯖꯤꯛ ꯍꯥꯏꯕꯕꯨ ꯋꯥꯛꯐ ꯕꯤꯜꯁꯦ, ꯃꯗꯨꯗꯩꯗꯤ ꯃꯤ ꯈꯔ ꯑꯃꯅꯕꯨ ꯑꯁꯥꯗꯨꯗꯤꯟ ꯑꯣꯋꯦꯁꯤꯁꯤꯕꯨ ꯆꯩꯕꯤꯈ꯭ꯔꯤꯕ ꯁꯣꯁꯤꯌꯦꯜ ꯃꯤꯗꯤꯌꯥꯁꯤꯗ, ꯈꯪꯉꯤꯕ꯭ꯔꯥꯅꯦ? BJPꯒꯤ ꯃꯤꯅꯤ, ꯑꯗꯨꯒꯤ ꯃꯤꯅꯤ ꯍꯥꯏꯅ꯫ ꯕꯁ, ꯃꯥ ꯈꯛꯇꯅꯤ ꯑꯩꯅ ꯎꯕꯗ ꯑꯩꯈꯣꯏ ꯃꯨꯁꯜꯃꯥꯟꯒꯤꯗꯃꯛꯇ ꯃꯥ ꯈꯛꯇꯅꯤ ꯉꯥꯡꯉꯤꯁꯦ, ꯑꯩꯅ ꯎꯖꯕꯗ, ꯑꯩꯒꯤ ꯃꯤꯠꯌꯦꯡꯗꯅꯤ ꯍꯥꯏꯔꯤꯁꯦ, ꯑꯇꯩꯒꯤꯗꯤ ꯈꯪꯗꯦꯀꯣ꯫ ꯃꯥꯅꯦ, ꯀ꯭ꯂꯤꯟ ꯌꯥꯝꯅ ꯖꯔꯨꯔꯤꯅꯤ, ꯀ꯭ꯂꯤꯟꯅꯤ꯫ ꯃꯁꯤ ꯃꯈꯣꯏꯁꯦ ꯁꯤꯗ ꯑꯩꯈꯣꯏꯒꯤ ꯃꯩꯇꯩ ꯏꯆꯤꯟ ꯏꯅꯥꯎ, ꯑꯇꯩ ꯑꯇꯩ ꯙꯔꯃ ꯆꯠꯄ ꯏꯆꯤꯟ ꯏꯅꯥꯎꯅꯁꯨ ꯂꯥꯟꯅ ꯂꯧꯕꯤꯒꯅꯨꯀꯣ ꯑꯩꯒꯤ ꯋꯥꯁꯦ꯫ ꯁꯦꯡꯅ ꯍꯥꯏꯕꯗ ꯌꯦꯡꯉꯨ, ꯃꯈꯣꯏꯁꯤꯒꯤ ꯀꯨꯅꯣ ꯙꯔꯃ ꯂꯩꯇꯕꯅꯤ꯫ ꯁꯤꯒꯤ ꯄꯥꯔꯇꯤꯁꯤꯒꯤ ꯀꯨꯅꯣ ꯙꯔꯃ ꯂꯩꯇꯕꯅꯤ꯫ ꯁꯤ ꯃꯌꯥꯝ ꯈꯪꯕꯤꯌꯨ꯫ ꯕꯁ, ꯃꯈꯣꯏꯒꯤ ꯍꯥꯏꯕꯕꯨ ꯄꯣꯂꯤꯇꯤꯛꯁ ꯑꯃꯁꯨꯡ ꯀꯨꯔꯁꯤ ꯑꯗꯨꯅꯤ ꯃꯈꯣꯏꯒꯤ꯫ ꯁꯤ ꯅꯪ ꯃꯨꯁꯜꯃꯥꯟꯅꯤ, ꯅꯪ ꯑꯇꯣꯞꯄ ꯙꯔꯃ ꯆꯠꯄꯅꯤ, ꯅꯪ ꯑꯗꯨꯅꯤ, ꯃꯈꯣꯏ ꯃꯊꯧ ꯇꯥꯔꯛꯄꯗ ꯀꯔꯤꯝꯇ ꯌꯦꯡꯗꯕꯅꯤ꯫ ꯃꯈꯣꯏ ꯃꯊꯧ ꯇꯥꯔꯛꯄꯗꯅꯦ, ꯁꯤꯃ ꯈꯪꯍꯧꯀꯣ, ꯁꯤ ꯍꯥꯟꯅꯗꯒꯤꯅꯤ꯫ ꯌꯦꯡꯉꯨ, ꯍꯧꯖꯤꯛ ꯋꯥꯔꯤꯝꯅꯤ ꯍꯥꯏꯔꯤꯕ UPꯗ ꯌꯣꯒꯤ ꯁꯔꯀꯥꯔꯅꯤ꯫ ꯁꯨꯛ ꯌꯥꯝꯕ ꯌꯨꯝ ꯊꯨꯒꯥꯏꯈ꯭ꯔꯤꯗꯨ, ꯕꯨꯜꯗꯣꯖꯔꯅ ꯌꯨꯝ ꯊꯨꯒꯥꯏꯈ꯭ꯔꯤꯗꯨ ꯀꯅꯥꯏ ꯌꯨꯝꯅꯣꯅꯦ? ꯀꯅꯥꯏ ꯌꯨꯝꯅꯣꯕ? ꯑꯗꯨꯛ ꯌꯥꯝꯕ ꯕꯖꯥꯔ, ꯑꯗꯨꯛ ꯌꯥꯝꯕ ꯗꯨꯀꯥꯟ ꯃꯥꯅ ꯗꯤꯁꯇ꯭ꯔꯣꯏ ꯇꯧꯈ꯭ꯔꯤꯗꯨ ꯀꯅꯥꯒꯤꯅꯣꯕ? ꯀꯅꯥꯒꯤꯅꯣꯕ? ꯃꯨꯁꯜꯃꯥꯟꯒꯤꯔꯣ? ꯅꯠꯇꯦ, ꯍꯤꯟꯗꯨ ꯃꯍꯤꯛꯇꯒꯤꯅꯤ꯫ ꯈꯪꯉꯤꯕ꯭ꯔꯥꯅꯦ? ꯑꯁꯨꯝ ꯇꯧꯗꯅ ꯃꯌꯥꯝ ꯑꯃ ꯂꯩ ꯌꯥꯕ ꯃꯈꯣꯏꯁꯤꯅ ꯑꯂꯥꯜꯕ ꯊꯕꯛ꯫ ꯑꯗꯨꯅ ꯍꯟꯗꯛ ꯃꯅꯤꯄꯨꯔꯗ ꯋꯥꯊꯣꯛ ꯊꯣꯛꯂꯝꯕꯗꯨꯁꯨ ꯀꯅꯥꯏ ꯁꯔꯀꯥꯔꯅꯣ? ꯑꯁꯨꯝ ꯇꯧꯗꯅ ꯃꯌꯥꯝ ꯑꯃ ꯂꯩ꯫ ꯃꯈꯣꯏꯁꯦ ꯃꯈꯣꯏ ꯃꯇꯝ ꯌꯧꯔꯛꯄ ꯀꯥꯟꯗꯅꯦ, ꯙꯔꯃ ꯈꯔ ꯌꯦꯡꯕ ꯖꯥꯠꯇꯨ ꯅꯠꯇꯕ, ꯀꯨꯔꯁꯤ ꯌꯦꯡꯕ ꯖꯥꯠꯇꯨꯅꯤ, ꯀꯨꯔꯁꯤ ꯑꯃꯁꯨꯡ ꯄꯩꯁꯥ꯫ ꯍꯧꯖꯤꯛ ꯃꯥꯅ ꯇꯧꯔꯛꯏꯁꯤꯅ ꯋꯥꯛꯐ ꯕꯤꯜꯁꯤꯅ ꯀꯩꯅꯣ ꯍꯥꯏꯕꯗ, ꯁꯨꯝ ꯇꯧꯗꯅ ꯃꯨꯁꯜꯃꯥꯟ ꯃꯍꯩꯗꯩ ꯂꯧꯁꯤꯜꯂꯒ ꯃꯥꯗ꯭ꯔꯦ ꯖꯃꯤꯟꯁꯤ ꯑꯝꯕꯥꯅꯤ ꯑꯗꯥꯅꯤꯗ ꯄꯤꯊꯣꯛꯄ, ꯐꯦꯛꯇꯔꯤ ꯁꯥꯍꯟꯕ, ꯃꯣꯜ ꯁꯥꯕ ꯁꯔꯀꯥꯔꯅ꯫ ꯑꯗꯨꯒꯤ ꯂꯝꯕꯤꯅ ꯃꯥꯅ ꯌꯥꯜꯂꯛꯏꯗꯣ, ꯑꯗꯨꯒꯤ ꯂꯝꯕꯤꯅꯕ ꯃꯥꯅ ꯀꯦꯁ ꯇꯧꯁꯤꯜꯂꯅꯤ, ꯑꯗꯨꯗꯩꯗꯤ ꯀꯔꯤ ꯀꯔꯤꯅꯣ ꯇꯧꯁꯤꯜꯂꯅꯤ, ꯑꯗꯨꯗꯩꯗꯤ ꯃꯥꯅ ꯂꯧꯁꯤꯜꯂꯅꯤ ꯂꯝꯗꯣ, ꯑꯗꯨꯗꯩꯗꯤ ꯄꯤꯊꯣꯛꯑꯅꯤ ꯑꯝꯕꯥꯅꯤ ꯑꯗꯥꯅꯤꯗ꯫ ꯑꯍꯨꯝꯁꯨꯕꯗꯅꯕ ꯑꯩꯈꯣꯏ ꯃꯨꯁꯜꯃꯥꯟꯒꯤ ꯃꯈꯨꯠꯇ ꯂꯝ, ꯑꯍꯥꯟꯕꯗ ꯑꯥꯔꯃꯤ ꯑꯣꯏ ꯃꯥꯜꯂꯦ, ꯁꯦꯀꯦꯟꯗ ꯔꯦꯜꯋꯦ, ꯃꯊꯪꯗ ꯑꯩꯈꯣꯏꯁꯤꯅꯕ ꯂꯝ ꯂꯩꯕꯁꯦ, ꯃꯌꯥꯝꯅ ꯄꯤꯊꯣꯔꯛꯄꯁꯦ, ꯗꯥꯟ ꯇꯧꯔꯛꯄꯁꯦ, ꯁꯗꯒꯥꯏ ꯖꯔꯤꯌꯥ ꯍꯥꯏꯕ꯭ꯔꯥ ꯀꯔꯤ ꯍꯥꯏ, ꯋꯥꯛ ꯕꯦꯝ꯫ ꯑꯗꯨꯒ ꯋꯥꯛꯁꯤꯁꯨ ꯑꯩꯅ ꯉꯔꯥꯡ ꯀꯗꯥꯏꯗꯅꯣ ꯚꯤꯗꯤꯑꯣ ꯑꯃ ꯊꯦꯡꯅꯔꯝꯕꯅꯤ꯫ ꯁꯤꯁꯨ ꯑꯔꯕꯇꯒꯤ ꯍꯧꯔꯛꯄ ꯈꯔ ꯑꯣꯏ ꯃꯥꯜꯂꯦ ꯄꯣꯠꯁꯦ, ꯗꯥꯟ ꯂꯥꯡ ꯇꯧꯕꯒꯤꯁꯦ, ꯂꯝ ꯂꯥꯡ ꯄꯤꯊꯣꯛꯄꯒꯤꯁꯦ꯫ ꯑꯔꯕ ꯀꯟꯇ꯭ꯔꯤꯁꯤꯗ ꯍꯧꯔꯛꯄ ꯑꯣꯏ ꯃꯥꯜꯂꯦ ꯁꯤꯁꯨ꯫ ꯑꯗꯨ ꯐꯖꯅ ꯑꯩꯁꯨ ꯃꯥꯏꯗꯨ ꯄꯥꯔꯨꯗ꯭ꯔꯤ, ꯄꯥꯔꯒ ꯑꯗꯨꯁꯨ ꯚꯤꯗꯤꯑꯣ ꯑꯃ ꯁꯣꯏꯗꯅꯃꯛꯀꯤ ꯁꯦꯝꯖꯔꯛꯀꯅꯤ꯫ ꯋꯦꯁ ꯕꯦꯡꯒꯣꯜꯗꯗꯤ ꯋꯥꯛ, ꯋꯦꯁ ꯕꯦꯡꯒꯣꯜꯗ ꯅꯠꯇ꯭ꯔꯦꯗ, ꯃꯐꯝ ꯃꯐꯝꯗꯁꯨ ꯆꯠꯅꯔꯣꯏꯗ, ꯑꯇꯩ ꯑꯇꯩꯗꯁꯨ ꯆꯠꯂꯣꯏ꯫ ꯃꯥꯗ꯭ꯔꯩꯗꯤ ꯑꯍꯣꯝꯗꯁꯨ, ꯁꯥꯎꯠ ꯂꯣꯝꯗꯁꯨ ꯃꯐꯝ ꯈꯔꯗ ꯑꯗꯨ ꯆꯠꯂꯣꯏ ꯍꯥꯏꯅ ꯍꯥꯏꯈ꯭ꯔꯕꯅꯤ꯫ ꯑꯁꯨꯝ ꯇꯧꯗꯅ ꯃꯐꯝ ꯀꯣꯡꯒꯥꯏ ꯑꯃꯗ ꯑꯗꯨꯝ ꯆꯠꯄ, ꯑꯗꯨꯅ ꯌꯥꯝ ꯅꯠꯇꯦ, ꯄꯨꯔꯥ ꯕꯤꯜ ꯍꯥꯏꯃ ꯄꯨꯔꯥ ꯑꯩꯈꯣꯏꯒꯤ ꯆꯦꯅꯥ ꯑꯗꯨꯝ ꯁꯦꯒꯥꯏꯔꯦ ꯂꯪꯖꯈꯤꯅꯤꯃꯤ ꯑꯩ ꯍꯤꯁꯥꯕꯇꯗꯤ꯫ ꯂꯣꯏꯔꯦ꯫ ꯑꯦꯛꯗꯝ ꯑꯍꯤꯗ ꯇꯨꯡꯒꯤ ꯃꯔꯨ ꯊꯝꯂꯝꯗꯕ, ꯄꯨꯔꯥ ꯁꯦꯡꯗꯣꯛꯈꯤꯕ꯫ ꯑꯗꯨꯅꯤ ꯏꯇꯥꯎꯁꯤꯡ, ꯑꯗꯨ ꯖꯦꯁꯥ ꯄ꯭ꯔꯣꯇꯦꯁ ꯇꯧꯔꯁꯨ ꯑꯩꯅ ꯍꯥꯏꯖꯅꯤꯡꯕ ꯍꯥꯏꯕꯨ, ꯃꯌꯥꯝꯗ ꯑꯩꯅ ꯍꯥꯏꯖꯅꯤꯡꯕ ꯍꯥꯏꯕꯨ, ꯑꯩꯒꯤ ꯔꯤꯀ꯭ꯋꯦꯁ ꯍꯥꯏꯕꯕꯨ, ꯀꯥꯅꯨꯟꯒꯤ ꯑꯟꯗꯔꯗ, ꯂꯣꯒꯤ ꯑꯟꯗꯔꯗ ꯑꯗꯨꯗ ꯄ꯭ꯔꯣꯇꯦꯁꯁꯦ ꯇꯧꯅꯤꯡꯅꯤ, ꯈꯪꯉꯤꯕ꯭ꯔꯥꯅꯦ? ꯃꯌꯥꯝ ꯇꯤꯜꯂꯤ ꯍꯥꯏꯅ, ꯃꯌꯥꯝ ꯑꯃꯠꯇ ꯑꯣꯏꯔꯦ ꯍꯥꯏꯅ, ꯑꯁꯣꯟꯕꯒꯤ ꯃꯊꯛꯇ ꯖꯨꯂꯨꯝ ꯇꯧꯕꯁꯦ, ꯁꯤꯁꯨ ꯑꯩ ꯄꯥꯝꯗꯦ, ꯈꯪꯉꯤꯕ꯭ꯔꯥꯅꯦ? ꯂꯝꯕꯤ ꯂꯇꯥꯡ ꯆꯠꯄꯗ ꯐꯖꯅ ꯆꯨꯝꯅ ꯑꯩꯈꯣꯏꯒꯤ ꯖꯣ ꯏꯁꯂꯥꯝꯒꯤ ꯇꯔꯤꯀꯥꯗ, ꯗꯤꯟꯒꯤ ꯇꯔꯤꯀꯥꯗ ꯄ꯭ꯔꯣꯇꯦꯁ ꯇꯧꯕꯗꯣ ꯐꯖꯅ ꯂꯦꯝꯖꯅ, ꯑꯗꯨꯅꯤ ꯄꯥꯝꯃꯤꯁꯦ꯫ ꯑꯗꯨ ꯈꯛꯇꯅꯤ ꯅꯖꯃꯥꯗ꯭ꯔꯗꯤ ꯃꯤꯒꯤ ꯄ꯭ꯔꯣꯄꯔꯇꯤ ꯊꯨꯒꯥꯏ ꯌꯩꯈꯥꯏꯔꯝꯕ, ꯃꯩ ꯊꯥꯗꯣꯛꯂꯝꯕ ꯋꯥꯔꯤ ꯃꯌꯥꯝꯁꯦ ꯑꯩꯅ ꯍꯧꯖꯤꯛ ꯃꯃꯥꯡꯉꯩꯗ ꯖꯣꯏꯕꯗꯤ ꯑꯣꯏꯈ꯭ꯔꯦ, ꯑꯗꯨꯗꯤ ꯑꯆꯥꯛꯄꯅꯅꯤ, ꯑꯗꯣ ꯑꯃꯨꯛꯀ ꯃꯤꯅ ꯂꯥꯟꯅ ꯂꯧꯒꯅꯤ꯫ ꯅꯪꯅ ꯍꯥꯏꯔꯛꯏꯁꯦ, ꯌꯨꯝ ꯃꯩ, ꯑꯗꯨꯒꯤ ꯅꯠꯇꯦ, ꯍꯧꯖꯤꯛ ꯂꯝꯕꯤꯗ ꯆꯠꯄꯒꯤꯅꯦ ꯑꯩꯅ ꯍꯥꯏꯔꯤꯁꯦ꯫ ꯂꯝꯕꯤꯗ ꯆꯠꯄ ꯀꯥꯟꯁꯤꯗ, ꯄ꯭ꯔꯣꯇꯦꯁꯁꯦ ꯆꯠꯄ ꯀꯥꯟꯗ ꯐꯖꯅ ꯂꯦꯝꯖꯅ ꯆꯠꯄ, ꯐꯖꯅ ꯏꯪꯅ ꯇꯞꯅ ꯄ꯭ꯔꯣꯇꯦꯁꯁꯦ ꯇꯧꯕ, ꯑꯗꯨ ꯈꯛꯇꯅꯤ ꯍꯥꯏꯔꯤꯁꯦ꯫ ꯑꯗꯨꯒ ꯃꯤꯒꯤ ꯄ꯭ꯔꯣꯄꯔꯇꯤ ꯗꯤꯁꯇ꯭ꯔꯣꯏ ꯇꯧꯗꯕ, ꯃꯤꯒꯤ ꯗꯨꯀꯥꯟ ꯐꯀꯥꯟ ꯂꯩꯔꯤꯗꯅ ꯄꯣꯠ ꯆꯩ ꯌꯣꯟꯕ ꯑꯃ ꯑꯃ ꯃꯌꯥꯝ ꯑꯃ ꯇꯧꯕꯅꯤ꯫ ꯄ꯭ꯔꯣꯇꯦꯁ ꯆꯠꯄ ꯀꯥꯟꯗ ꯁꯥꯎꯅꯗꯅ ꯀꯣꯡꯒꯥꯏ ꯑꯃꯁꯨ ꯀꯥꯎꯖꯟ ꯊꯤꯟꯖꯤꯜꯂꯝꯕ ꯌꯥꯎꯕꯅꯦ ꯍꯥꯏꯕ꯫ ꯃꯌꯥꯝ ꯑꯃ ꯑꯩꯈꯣꯏꯁꯨ ꯍꯥꯟꯅ ꯕꯨꯠ ꯂꯥꯡ ꯂꯥꯎꯕ ꯆꯠꯄꯗ ꯀꯔꯤ ꯑꯩꯈꯣꯏꯁꯨ ꯍꯥꯟꯅ ꯇꯧꯔꯝꯃꯦ ꯍꯥꯏꯕ꯫ ꯅꯍꯥ ꯑꯣꯏꯔꯤꯉꯩꯗ ꯃꯤꯒꯤ ꯀꯥꯎꯖꯟ ꯊꯤꯟꯖꯤꯜꯂꯝꯕ, ꯄꯦꯔ ꯂꯥꯡ ꯌꯩꯊꯦꯛꯂꯝꯕ, ꯑꯗꯨ ꯇꯧꯔꯝꯕ ꯈꯪꯉꯦꯗꯅ꯫ ꯅꯍꯥ ꯑꯣꯏ, ꯉꯥꯏꯍꯥꯛ ꯀꯣꯛꯅꯤꯗꯅ꯫ ꯑꯗꯨꯒꯨꯝꯕꯗꯨ ꯇꯧꯔꯣꯏꯗꯅꯤꯃꯦ ꯑꯩ ꯍꯤꯁꯥꯕꯇꯗꯤ꯫ ꯆꯨꯝꯅ ꯐꯖꯅ ꯄ꯭ꯔꯣꯇꯦꯁ ꯇꯧꯕ ꯑꯗꯨ ꯍꯃꯦꯁꯥ ꯁꯄꯣꯔꯠꯅꯤ꯫ ꯑꯗꯨꯒ ꯍꯟꯗꯛ ꯃꯇꯥꯡꯁꯤꯗꯗꯤ ꯄꯨꯡꯄꯦꯜ ꯄꯦꯜꯂꯤ꯫ ꯃꯅꯤꯄꯨꯔꯒꯤ ꯍꯟꯗꯛ ꯃꯇꯥꯡꯒꯤ ꯁ꯭ꯇꯦꯞ ꯑꯃ ꯃꯅꯤꯄꯨꯔꯅ ꯂꯧꯔꯛꯏꯁꯦ ꯌꯥꯝ ꯁꯥꯊꯤꯅ ꯄꯦꯜꯂꯤ꯫ ꯃꯥꯅꯦ, ꯑꯗꯨꯅꯤ ꯎꯃꯔꯒꯤ ꯃꯇꯝꯗꯒꯤ ꯍꯧꯔꯛꯄ, ꯎꯃꯔꯒꯤꯗꯩꯁꯨ ꯈꯔ ꯃꯃꯥꯡꯗꯩ ꯑꯣꯏ ꯃꯥꯜꯂꯦ ꯃꯁꯤꯒꯤꯁꯦ꯫ ꯑꯗꯨꯒꯨꯝꯕ ꯃꯁꯤꯗ ꯍꯗꯤꯁꯁꯨ ꯃꯌꯥꯝ ꯑꯃ ꯂꯩꯔꯦ꯫ ꯑꯩꯅ ꯉꯔꯥꯡ ꯚꯤꯗꯤꯑꯣꯗꯣ ꯀꯥꯕꯛ ꯀꯥꯕꯛ ꯍꯥꯏꯕꯨ ꯑꯩꯁꯨ ꯌꯥꯝ ꯁꯥꯊꯤꯅ ꯌꯦꯡꯍꯧꯗ꯭ꯔꯦ꯫ ꯏꯕꯨꯡ ꯔꯁꯨꯂꯨꯜꯂꯥꯍꯗ ꯑꯩꯈꯣꯏꯒꯤ ꯃꯤꯑꯣꯏ ꯑꯃꯈꯛꯅ, ꯁꯍꯥꯕ ꯑꯃꯈꯛꯅ ꯁꯨꯝ ꯁꯨꯝ ꯇꯧꯕ ꯀꯥꯟꯗ, ꯍꯪꯕ ꯀꯥꯟꯗ ꯃꯥꯗꯨꯗꯤ ꯑꯗꯨꯒꯨꯝ ꯖꯃꯤꯟꯗꯣ ꯑꯗꯨꯝ ꯄꯤꯊꯣꯛꯂꯝꯃꯨ, ꯁꯗꯒꯥꯏ ꯖꯔꯤꯌꯥ ꯑꯗꯨ ꯃꯌꯥꯝ ꯑꯃ ꯅꯥꯕ ꯁꯤꯗ ꯃꯥꯗ꯭ꯔꯩꯗꯤ ꯕ꯭ꯔꯤꯇꯤꯁꯅꯁꯨ ꯂꯥꯛꯑꯒ ꯁꯤꯒꯤ ꯀꯩꯅꯣꯝꯁꯦ ꯌꯥꯝ ꯁꯥꯊꯤꯅ ꯆꯥꯎꯕ, ꯍꯦꯛꯇ ꯃꯈꯣꯏꯅ ꯒꯣꯔꯃꯦꯟꯅ ꯍꯦꯛꯇ ꯁꯤꯒꯤꯁꯤ ꯀꯩꯅꯣꯝ ꯇꯧꯒꯦ ꯍꯥꯏꯔꯒ ꯌꯥꯅꯤꯝ ꯅꯠꯇꯕ, ꯁꯤ ꯑꯣꯟꯊꯣꯛꯅ ꯆꯥꯎ, ꯃꯔꯤ ꯃꯈꯣꯡ ꯑꯣꯟꯊꯣꯛꯅ ꯃꯔꯥ ꯇꯥꯈ꯭ꯔꯕ ꯄꯣꯠꯁꯛ ꯑꯃ ꯅꯥꯕ, ꯃꯔꯥ ꯍꯥꯏꯕꯗꯨ ꯄꯨꯔꯥ ꯆꯦꯠꯅ ꯃꯔꯥ ꯇꯥꯕ ꯄꯣꯠꯁꯛ ꯑꯃ ꯅꯥꯕ ꯁꯤꯒꯤ ꯋꯥꯛꯐ ꯍꯥꯏꯔꯤꯁꯦ, ꯈꯪꯉꯤꯕ꯭ꯔꯥꯅꯦ? ꯑꯁꯤꯗ ꯃꯈꯣꯏꯅ ꯍꯦꯛꯇ ꯄꯨꯕꯥ ꯇꯧꯔꯒ ꯌꯥꯕ ꯅꯠꯇꯦ, ꯁꯦꯡꯅ ꯍꯥꯏꯕꯗ ꯏꯁꯦꯡ ꯁꯦꯡꯕꯤꯅꯤ꯫ ꯑꯗꯨ ꯈꯛꯇꯅꯤ ꯋꯥ꯫ ꯑꯗꯨ ꯕ꯭ꯔꯣ, ꯃ꯭ꯌꯥꯟꯃꯥꯔꯒꯤ ꯑꯥꯔꯊꯀ꯭ꯋꯦꯛ ꯑꯁꯤ ꯑꯅꯥ ꯂꯩ ꯀꯩ? ꯃ꯭ꯌꯥꯟꯃꯥꯔꯗꯨꯗꯤ ꯇꯨꯝꯈ꯭ꯔꯦꯗꯅ, ꯃꯥꯅ ꯃꯃꯥꯡꯉꯩꯗ ꯖꯨꯂꯨꯝ ꯇꯧꯈꯤꯕꯗꯨꯒꯤ ꯃꯉꯣꯟꯗꯁꯨ ꯑꯜꯂꯥꯍꯅ ꯌꯦꯡꯊꯔꯛꯏꯕꯅꯤꯗꯅ꯫ ꯑꯗꯨꯅ ꯏꯇꯥꯎꯁꯤꯡ, ꯃꯤꯅꯤꯠꯁꯨ 30 ꯌꯧꯈ꯭ꯔꯦ꯫ ꯑꯩꯁꯨ ꯏꯔꯨ ꯃꯥꯏꯊꯈꯤꯒꯦ, ꯍꯧꯖꯤꯛꯇꯤ ꯆꯪꯁꯤꯜꯂꯛꯏꯕꯅꯤ, ꯏꯔꯨ ꯃꯥꯏꯊꯗ꯭ꯔꯤ꯫ ꯑꯗꯨꯒ ꯇꯨꯡꯗ ꯑꯃꯨꯛ ꯚꯤꯗꯤꯑꯣꯗꯣ ꯑꯩ ꯁꯦꯝꯖꯔꯛꯑꯒꯦ꯫ ꯌꯥꯔꯒ ꯊꯝꯖꯔꯦ꯫ ꯁꯂꯥꯝ ꯑꯂꯩꯀꯨꯝ꯫ ꯃꯌꯥꯝ ꯐꯖꯅ ꯂꯩꯌꯨ, ꯅꯨꯡꯉꯥꯏꯅ ꯂꯩꯌꯨ, ꯍꯔꯥꯎꯅ ꯂꯩꯌꯨ꯫ ꯁꯂꯥꯝ꯫